ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯦꯝ ꯑꯗꯨ ꯀꯩꯊꯦꯜ ꯊꯣꯛꯂꯛꯇꯨꯅ ꯃꯤꯒꯤ ꯑꯆꯤꯠ ꯑꯀꯣꯝ ꯌꯦꯡꯗꯨꯅ ꯃꯤ ꯅꯣꯛꯅꯔꯤ꯫ "ꯂꯇꯥ, ꯌꯦꯡꯉꯨꯅꯦꯍꯦ, ꯑꯁꯤꯒꯤ ꯐꯤ ꯍꯪꯒꯥꯝ ꯃꯄꯥꯜ ꯃꯆꯨ ꯏꯟꯕꯤꯁꯤꯕꯨ ꯀꯅꯥꯒꯤ ꯃꯧꯅꯣ ꯁꯤꯕꯣ?" "ꯀꯔꯝꯕꯅꯣꯅꯦ?" "ꯑꯣ, ꯃꯃꯥꯡꯗ ꯆꯠꯂꯤꯁꯦ ꯏꯆꯦ ꯑꯃꯨꯕꯤꯒꯤ ꯍꯟꯗꯛꯇ ꯂꯨꯍꯣꯡꯉꯛꯈꯤꯕ ꯃꯃꯧ ꯅꯨꯄꯤꯗꯨꯅꯦ꯫ ꯑꯣ, ꯃꯥꯅ ꯍꯪꯒꯥꯝꯄꯥꯜ ꯃꯆꯨꯒꯤ ꯐꯤ ꯐꯅꯦꯛ ꯁꯦꯠꯂꯤꯁꯤꯗꯤ ꯑꯅꯧꯕꯤ ꯑꯣꯏꯕꯒꯤ ꯑꯣꯏꯔꯦ꯫ ꯑꯁ, ꯊꯤꯁꯨ ꯊꯤꯈ꯭ꯔꯦ ꯑꯣꯏꯕ꯫ ꯅꯠꯇꯦ, ꯇꯥꯃꯨꯒꯤ ꯃꯆꯥꯅꯨꯄꯥꯗꯨꯕꯨ ꯃꯃꯤꯠꯇꯣ ꯀꯥꯏꯗ ꯄꯥꯟꯕ ꯖꯥꯠꯅꯣꯏꯃꯤ? ꯈꯪꯗꯦꯗ ꯑꯩꯈꯣꯏꯁꯨ, ꯃꯤ ꯑꯃꯒ ꯃꯤ ꯑꯃꯒ ꯋꯥꯈꯜ ꯃꯥꯟꯅꯗꯕꯒꯨꯝ, ꯃꯥꯒꯤ ꯃꯥꯒꯤ ꯃꯃꯤꯠꯇ ꯎꯕ ꯑꯄꯥꯝꯕꯁꯨ ꯃꯥꯟꯅꯗꯦ ꯍꯥꯏꯗꯨꯅꯤ꯫ ꯑꯗꯨ ꯑꯣꯏꯔꯕꯁꯨ ꯃꯥꯒꯤꯁꯤꯗꯤ ꯍꯦꯟꯃꯜꯂꯦꯍꯦ, ꯍꯦꯟꯃꯜꯂꯦ ꯋꯥꯅꯤ꯫ ꯈꯨꯃꯤꯠꯁꯤꯗꯅꯒ ꯃꯨꯔꯤꯕ ꯈꯨꯃꯨ꯫ ꯑꯁ, ꯐꯅꯦꯛ ꯃꯣꯏꯔꯥꯡ ꯐꯤꯖꯟ ꯑꯉꯥꯡꯕꯅ ꯀꯣꯠꯄꯁꯤꯅ ꯃꯥꯒꯤ ꯃꯨꯁꯤꯟ ꯃꯨꯕ ꯈꯨꯃꯤꯠꯁꯤꯗ ꯇꯥꯕꯁꯤꯗꯤ ꯎꯇꯤꯟꯗ ꯏ ꯊꯣꯛꯄ ꯍꯥꯏꯕꯗꯨꯕꯨ ꯑꯁꯨꯃꯥꯏꯅ ꯍꯦꯛ ꯊꯤꯕ ꯖꯥꯠ ꯂꯩꯃꯤ ꯅꯣꯏꯕꯣ꯫ ꯇꯥꯅꯤꯡꯗꯕꯅ ꯁꯤꯗꯧꯔꯦ꯫ ꯀꯔꯤ ꯊꯣꯛꯑꯦꯅ ꯉꯥꯡꯖ ꯁꯥꯏꯅꯣ ꯈꯪꯗꯦꯅꯦ꯫ ꯃꯥꯒꯤ ꯃꯃꯧ ꯅꯨꯄꯤꯗꯨꯅ ꯀꯌꯥꯝ ꯐꯖꯔꯗꯅ, ꯃꯈꯖꯥꯏ ꯏꯄꯣꯝ ꯄꯣꯝꯃꯗꯅ, ꯃꯉꯛ ꯏꯆꯦꯡ ꯆꯦꯡꯉꯗꯅ꯫ ꯀꯩ ꯍꯥꯏꯕꯅꯣ ꯂꯇꯥ?" "ꯀꯩꯁꯨ ꯍꯥꯏꯗꯦꯗ ꯏꯆꯦ꯫ ꯏꯆꯦꯗꯤ ꯌꯥꯝ ꯐꯖꯩ ꯍꯥꯏꯕ, ꯉꯧꯔꯣꯛ ꯍꯦꯛ ꯉꯧꯔꯗꯅ, ꯕꯨꯞ ꯕꯨꯞ ꯍꯦꯛ ꯂꯥꯎꯔꯗꯅ, ꯑꯣꯛ ꯑꯉꯧꯕ ꯌꯥꯝ ꯃꯥꯜꯂꯤ꯫" "ꯀꯩ ꯃꯥꯜꯂꯤ ꯍꯥꯏꯅꯣꯅꯦ ꯑꯩꯕꯨꯗꯤ?" "ꯑꯩꯕꯨꯗꯤꯅꯦ, ꯊꯥꯏꯅ ꯌꯨꯝ ꯑꯍꯥꯟꯕ ꯄꯥꯜꯂꯛꯄꯗ ꯑꯩꯕꯨ ꯌꯦꯡꯕ ꯂꯥꯛꯄ ꯃꯤꯅ ꯑꯃꯨꯛꯇꯣꯏꯕ ꯁꯨꯃꯥꯡꯁꯦ ꯆꯟꯗ꯭ꯔꯤꯕꯅꯤꯅꯦ꯫ ꯑꯗꯨꯗ ꯑꯩꯅ ꯑꯉꯥꯡꯕ ꯐꯤ ꯐꯅꯦꯛꯀ ꯁꯦꯠꯂꯒ ꯊꯣꯛꯂꯛꯄꯁꯤꯗꯅꯦ, ꯑꯁ, ꯑꯍꯜ ꯍꯟꯅꯨꯕ ꯃꯌꯥꯝꯁꯤꯅ ꯑꯁꯤꯒꯨꯝꯕ ꯏꯃꯧ ꯑꯃ ꯐꯪꯍꯧꯗꯕꯁꯦ ꯆꯥꯈ꯭ꯔꯦꯗ ꯀꯥꯏꯅ ꯍꯥꯏꯅꯔꯤ ꯄꯣꯠꯅꯤꯅꯦ꯫ ꯑꯗꯨꯃꯥꯏꯅ ꯆꯥꯈ꯭ꯔꯦꯗ ꯍꯥꯏꯅꯔꯤꯕ ꯍꯅꯨꯕꯁꯤꯡꯗꯣ ꯃꯔꯥꯏꯕꯛ ꯊꯝꯕꯥꯜ ꯁꯥꯠꯂꯕꯅꯤ꯫ ꯅꯪꯅ ꯃꯔꯣꯜ ꯑꯃ ꯃꯨꯔꯨꯝ ꯃꯨꯔꯨꯝꯗ ꯄꯪꯁꯣꯟꯗ ꯁꯣꯜꯂꯤ꯫ ꯇꯥꯗꯦꯅꯦ ꯑꯩ ꯑꯃꯠꯇ꯫ ꯑꯗꯣ ꯅꯪꯒꯤ ꯉꯥ ꯑꯌꯥꯏꯕꯁꯤꯕꯨ ꯂꯨꯄꯥ ꯀꯌꯥ ꯄꯤꯒꯦ? ꯑꯍꯜ ꯑꯣꯏꯁꯤꯜꯂꯛꯇꯅ ꯅꯥꯁꯨ ꯌꯥꯔꯛꯇ꯭ꯔꯕ꯭ꯔꯣ? ꯉꯥꯁꯤꯕꯨꯗꯤꯅꯦ ꯂꯨꯄꯥ 2ꯈꯛꯀꯤꯅꯦ, ꯂꯩꯈ꯭ꯔꯣꯗꯅ꯫" "ꯑꯁ, ꯀꯣꯟꯅ ꯂꯩꯔꯒꯦꯗ, ꯌꯨꯝꯗꯁꯨ ꯈꯔ ꯂꯩꯍꯧꯔꯤꯕ꯫" ꯉꯁꯥꯏꯅ ꯈꯪꯉꯕꯅꯤ, ꯄꯣꯠ ꯂꯩꯕ ꯊꯣꯛꯂꯛꯄ ꯅꯠꯇꯦꯕ, ꯃꯤꯋꯥ ꯉꯥꯡꯕ, ꯃꯤꯒꯤ ꯑꯁꯣꯏ ꯑꯔꯥꯛ ꯊꯤꯕ ꯊꯣꯛꯂꯛꯏꯕꯅꯦꯕ꯫ "ꯉꯥꯏꯈꯣꯅꯦ ꯂꯇꯥ, ꯍꯟꯗꯛ ꯂꯨꯍꯣꯡꯂꯛꯄ ꯅꯪꯒꯤ ꯅꯃꯧꯗꯨꯕꯨ ꯑꯋꯣꯡ ꯑꯋꯣꯟꯕꯨ ꯀꯌꯥꯝ ꯇꯝꯖꯔꯛꯀꯦ? ꯀꯔꯝꯍꯥꯏꯅ ꯇꯧꯒꯦꯕ ꯃꯁꯛ ꯃꯇꯧꯒꯗꯨꯕꯣ?" "ꯏꯆꯦ, ꯑꯋꯣꯡ ꯑꯋꯣꯟꯒꯗꯤ ꯄꯪꯌꯥꯝ ꯌꯥꯝꯅ ꯇꯝꯃꯛꯄ ꯅꯠꯇꯦꯗ꯫ ꯂꯧ ꯄꯥꯔꯤ ꯑꯅꯤꯈꯛ ꯄꯤꯔꯛꯑꯦ, ꯑꯗꯨꯒ ꯁꯟ 20ꯒꯤ ꯂꯤꯛ ꯑꯆꯧꯕ ꯑꯃꯒ ꯍꯥꯞꯄꯛꯏ꯫ ꯑꯁ, ꯈꯪꯗꯦꯗ, ꯍꯧꯖꯤꯛꯀꯥꯟꯒꯤ ꯁꯅꯥ ꯂꯤꯛ ꯈꯨꯖꯤꯒꯁꯨ ꯃꯇꯠ ꯃꯇꯥ ꯄꯪꯁꯤꯗ ꯁꯤ ꯃꯧꯗꯣ꯫" ꯂꯇꯥꯒꯤ ꯄꯥꯎꯈꯨꯝ ꯑꯗꯨꯗ ꯃꯦꯝꯃꯗꯨ ꯃꯌꯥ ꯀꯨꯝꯃꯤ, ꯑꯗꯨꯒ ꯑꯃꯨꯛꯁꯨ ꯍꯥꯏꯔꯛꯏ, "ꯑꯗꯨ ꯃꯁꯛꯇꯤ ꯂꯥꯏ ꯊꯔꯣꯏ ꯃꯥꯜꯂꯦ ꯍꯥꯏꯗꯅ ꯃꯤꯅ ꯌꯥꯝ ꯍꯥꯏꯅꯩꯅꯦ, ꯑꯗꯨꯅ ꯀꯔꯝꯍꯥꯏꯅ ꯇꯧꯕꯅꯣ?" "ꯂꯥꯏ ꯊꯔꯣꯏ ꯃꯥꯜꯂꯁꯨ ꯁꯅꯥꯅ ꯄꯨꯡ ꯌꯣꯝ ꯌꯣꯝꯂꯕꯅꯤꯅ ꯑꯗꯨꯝ ꯐꯖꯔꯦ꯫ ꯂꯥꯏꯒꯤ ꯃꯆꯥ ꯃꯥꯜꯂꯤꯁꯦ ꯍꯅꯨꯃꯥꯟꯒꯤ ꯃꯆꯥꯔꯣ ꯃꯥꯜꯂꯤꯕꯣ? ꯃꯥꯟꯗ ꯃꯥꯜꯂꯝꯅꯤ꯫ ꯃꯆꯤꯟ ꯃꯅꯥ ꯏꯇꯣꯡ ꯇꯣꯡꯕꯗꯨꯗꯅꯦ ꯁꯅꯥꯅ ꯄꯨꯡ ꯉꯥꯡ ꯉꯥꯡꯕ ꯃꯈꯩ ꯁꯤꯖꯤꯜꯂꯕꯗꯤ ꯑꯗꯨꯝ ꯃꯥꯟꯕ ꯇꯥꯕ꯫ ꯑꯗꯣ ꯏꯆꯦ, ꯅꯪꯒꯤ ꯅꯆꯥꯅꯨꯄꯤ ꯑꯇꯣꯝꯕꯤꯗꯣ ꯑꯗꯨ ꯂꯨꯍꯣꯡꯈ꯭ꯔꯗꯥꯏ? ꯏꯆꯦꯕꯨ ꯀꯔꯤ ꯀꯔꯤꯕꯨ ꯎꯟꯕꯤꯈꯤꯒꯦ? ꯃꯈꯣꯏꯅ ꯍꯧꯖꯤꯛ ꯀꯃꯥꯏ ꯀꯃꯥꯏ ꯇꯧꯔꯤꯕ?" "ꯑꯣ, ꯅꯨꯄꯥ ꯃꯌꯨꯝꯗꯨꯗꯅꯦ ꯀꯔꯤꯃꯠꯇ ꯎꯠꯂꯛꯄ ꯌꯥꯔꯣꯏ ꯍꯥꯏꯗꯅ ꯅꯤꯡꯊꯤ ꯅꯨꯡꯉꯥꯏꯅ ꯎꯟꯈꯤꯗ꯭ꯔꯦ꯫ ꯑꯩꯅ ꯃꯈꯣꯏ ꯃꯇꯩ ꯃꯅꯥꯎ ꯍꯧꯗꯣꯛꯆꯅꯕ ꯍꯥꯏꯗꯅ ꯁꯦꯜ ꯈꯔ ꯇꯨꯃꯤꯟꯅ ꯄꯤꯕꯤꯈ꯭ꯔꯤꯕꯅꯤ꯫" "ꯐꯩ, ꯐꯩ꯫ ꯑꯗꯣ ꯏꯆꯦ, ꯆꯪꯉꯣꯗꯅ, ꯄꯣꯠꯁꯨ ꯑꯃꯠꯇ ꯁꯤꯠꯇꯦ꯫ ꯏꯆꯦꯅ ꯑꯩꯒꯤ ꯅꯥꯛꯇ ꯁꯨꯝ ꯐꯝꯃꯒ ꯂꯩꯕꯗꯣ, ꯃꯤꯅ ꯏꯆꯦꯁꯦ ꯑꯩꯉꯣꯟꯗꯒꯤ ꯄꯣꯠ ꯂꯩꯕ ꯃꯥꯟꯗꯅ ꯂꯩꯕꯕꯨ ꯑꯃꯠꯇ ꯆꯪꯉꯛꯇ꯭ꯔꯦ꯫" "ꯏꯁ, ꯆꯪꯉꯤ, ꯆꯪꯉꯤ ꯏꯕꯦꯝꯃ꯫ ꯃꯁꯥꯅ ꯁꯤꯖꯗꯕꯁꯦ ꯑꯩꯅ ꯐꯝꯕꯗ ꯏꯔꯥꯟꯒ ꯑꯃꯨꯛ ꯊꯥꯡꯖꯤꯜꯂꯗꯅ ꯅꯨꯡꯁꯤꯗꯕꯅ ꯍꯦꯛ ꯈꯥꯔꯦ꯫ ꯃꯤ ꯅꯣꯛꯅꯕ ꯊꯣꯛꯂꯛꯏꯅꯤ꯫ ꯀꯩꯊꯦꯜꯁꯤꯗ ꯀꯔꯤ ꯊꯣꯛꯑꯦꯅ ꯇꯧꯖꯁꯥꯏꯅꯣ ꯈꯪꯗꯦꯅꯦ꯫ ꯃꯊꯤꯐꯧ ꯂꯣꯏꯅ ꯈꯪ ꯂꯩꯔꯕꯁꯤꯗ ꯑꯣꯏꯗ ꯄꯥꯗ ꯉꯥꯡꯕꯅ ꯃꯔꯣꯜ ꯑꯃ ꯍꯩꯔꯤꯕ꯫" ꯃꯦꯝꯃꯒꯤ ꯌꯨꯝꯗꯅꯤ꯫ ꯃꯃꯧ ꯅꯨꯄꯤ ꯊꯔꯣꯗꯨ ꯑꯉꯥꯡ ꯑꯃ ꯄꯣꯔꯤ, ꯑꯃꯅ ꯄꯝꯂꯤ꯫ ꯃꯀꯣꯛ ꯃꯔꯨꯗꯨ ꯁꯪꯐꯥꯏꯃꯨꯛ ꯆꯥꯎꯔꯒ ꯁꯨꯃꯥꯡꯗꯨ ꯂꯦꯞꯂꯤ꯫ "ꯍꯣꯏ ꯏꯃꯥ, ꯀꯔꯤꯅꯣ ꯃꯧ? ꯈꯪꯕꯨ ꯈꯪꯉꯤꯅꯦ꯫ ꯀꯔꯤꯅꯣ ꯇꯧꯔꯤꯕ ꯐꯤꯕꯝꯁꯤꯕꯣ? ꯅꯁꯝ ꯅꯅꯥꯒꯗꯣ ꯅꯤꯡꯊꯤꯖꯅ ꯄꯨꯟꯖꯜꯂꯒ ꯂꯦꯞꯀꯦꯔꯁꯨ ꯂꯦꯞꯄꯨ꯫ ꯅꯠꯇꯦ, ꯍꯥꯏ, ꯍꯤꯡꯆꯥꯕꯤꯌꯨ ꯃꯥꯜꯂꯤꯅꯦ꯫ ꯊꯤꯁꯨ ꯊꯤꯈ꯭ꯔꯦ꯫ ꯑꯣ, ꯉꯝꯗ꯭ꯔꯦ꯫ ꯁꯝ ꯄꯨꯟꯕꯒ ꯁꯪꯗ꯭ꯔꯦ꯫ ꯅꯁꯨ ꯃꯌꯥꯝꯁꯤꯒ, ꯏꯃꯨꯡꯒꯤ ꯊꯕꯛ ꯃꯌꯥꯝꯁꯤꯒ, ꯑꯉꯥꯡꯅꯦꯅ ꯇꯧꯔꯤꯁꯤꯅ ꯃꯔꯣꯜ ꯑꯃ ꯀꯞꯄꯒ ꯂꯥꯎꯕꯒ ꯑꯩꯅꯦ, ꯑꯩ ꯀꯣꯛꯀ ꯉꯥꯎꯔꯦ ꯍꯥꯏꯁꯤꯅꯤ ꯑꯩ꯫ ꯇꯥꯅꯤꯡꯗꯦꯀꯣ, ꯃꯤ ꯂꯣꯏꯅꯃꯛ ꯃꯆꯥ ꯁꯦꯟꯅꯔꯤꯕ ꯉꯥꯛꯇꯅꯤ꯫ ꯅꯪꯅ ꯈꯤꯠ ꯃꯍꯦꯜꯂꯤ, ꯃꯣꯠꯂꯤꯕ, ꯊꯤꯔꯤꯕ꯫ ꯑꯩꯒꯤ ꯏꯆꯥ ꯅꯨꯄꯥꯁꯤꯅ ꯈꯤꯇ ꯐꯖꯕ ꯅꯨꯄꯤ ꯑꯃꯗꯁꯨ ꯄꯨꯔꯧꯗꯅ, ꯑꯁꯨꯛ ꯊꯤꯕꯁꯤꯕꯨ ꯌꯨꯝꯁꯤꯒꯤ ꯃꯧ ꯑꯣꯏꯒꯗꯧꯔꯤꯕꯅꯤꯗꯣ ꯍꯥꯏꯗꯨꯅ ꯄꯨꯔꯒ ꯂꯥꯛꯏꯕꯅꯦꯕꯁꯦ꯫ ꯑꯩꯁꯨ ꯅꯣꯡꯉꯥꯟꯕꯗꯒꯤ ꯇꯞꯇꯥꯏ ꯀꯦꯔꯒ ꯏꯃꯥꯗꯧꯅ ꯂꯩꯀꯥꯏꯗ ꯃꯤ ꯋꯥ ꯉꯥꯡꯕ ꯆꯠꯇꯅ ꯂꯩꯔꯗꯤ ꯁꯨꯃꯥꯏꯅ ꯊꯤꯔꯣꯏ꯫ ꯌꯨꯝꯁꯦ ꯊꯕꯛ ꯄꯨꯝꯕꯅ ꯑꯩꯅ ꯂꯣꯏꯅ ꯁꯨꯔꯒ ꯂꯩꯔꯤꯕꯅꯤꯅ ꯊꯤꯔꯤꯕꯅꯦ, ꯊꯤꯔꯤꯕ꯫ ꯏꯁ, ꯅꯃꯥ ꯑꯩꯅ ꯉꯥꯡꯕꯗꯒ ꯈꯨꯝꯂꯤꯕꯅꯤꯅꯦ ꯍꯥ? ꯈꯨꯝꯂꯤꯕ? ꯍꯣ, ꯈꯨꯝꯃꯤꯅꯦ, ꯈꯨꯝꯃꯤꯕ꯫ ꯅꯤꯌꯣꯝ ꯆꯨꯝꯅ ꯉꯥꯡꯕꯤꯔꯛꯑꯣ, ꯑꯣꯛꯇ ꯁꯤꯡꯗ ꯋꯥꯔꯛꯑꯣ꯫ ꯈꯪꯗꯥꯏꯗꯕ ꯇꯥꯛꯑꯣ꯫ ꯑꯗꯨ ꯑꯣꯏꯔꯗꯤ ꯈꯨꯝꯂꯣꯏꯗꯕ꯫ ꯅꯠꯇꯦ, ꯆꯠꯄ ꯌꯥꯕ ꯆꯠꯂꯨꯔꯒ ꯍꯜꯂꯛꯂꯒ ꯉꯥꯡꯕꯗꯨꯗꯗꯤꯅꯦ, ꯅꯋꯥ ꯂꯧꯗꯦ ꯍꯥꯏꯔꯤꯁꯤꯅꯤ꯫ ꯅꯋꯥ ꯁꯨꯡꯂꯧ ꯂꯧꯗꯦꯕ ꯑꯗꯨꯒꯤ ꯅꯤꯌꯣꯝꯗꯨꯗꯤ, ꯅꯤꯇꯤ ꯅꯤꯌꯣꯝꯗꯨꯗꯤ꯫ ꯑꯗꯨꯗꯤ ꯃꯅꯦꯝ ꯑꯃ ꯑꯣꯏꯕꯒꯤ ꯅꯤꯇꯤ ꯅꯠꯇꯦꯕ ꯑꯗꯣ꯫ ꯍꯦ, ꯃꯧ ꯌꯥꯡꯒꯪꯕꯤ, ꯅꯪ ꯅꯁꯝꯗꯣ ꯈꯨꯗꯥꯡ ꯌꯦꯜꯂꯒ ꯍꯥꯏꯌꯨꯔꯥ? ꯍꯥ? ꯅꯃꯥ ꯅꯄꯥꯅ ꯀꯔꯤꯝꯇ ꯇꯥꯛꯄꯤꯔꯛꯇꯕ꯭ꯔꯣ? ꯅꯅꯦꯝ ꯅꯀꯨꯗ ꯑꯗꯨꯃꯥꯏꯅ ꯈꯨꯝꯂꯨꯁꯨ ꯍꯥꯏꯅ ꯇꯥꯛꯄꯤꯔꯛꯄ꯭ꯔꯅꯦꯍꯦ, ꯆꯤꯟꯊꯤꯕꯤ? ꯍꯣ, ꯁꯤꯗꯤꯅꯦ, ꯃꯥꯒꯤ ꯃꯥꯒꯤ ꯃꯑꯣꯡꯗ ꯈꯨꯝꯕꯅꯤ, ꯃꯑꯣꯡ ꯃꯇꯧꯗꯨꯅ꯫ ꯅꯁꯨ ꯑꯁꯨꯛ ꯌꯥꯝꯕꯁꯤꯕꯨ ꯅꯣꯡꯃꯇ ꯉꯥꯏꯍꯥꯛꯇ ꯄꯝꯕ꯭ꯔꯣ, ꯄꯣꯕ꯭ꯔꯣ? ꯏꯇꯣꯝꯇ ꯆꯨꯋꯥꯅ ꯍꯣꯠꯅꯕꯁꯦ ꯏꯃꯥꯒꯤꯗꯤꯅꯦ, ꯄꯥꯈꯣꯟ ꯁꯤꯔꯝꯗꯥꯏꯗ ꯈꯛꯇꯅꯤ ꯆꯪꯁꯤꯜꯂꯛꯀꯗꯕ꯫ ꯏꯁ! ꯑꯁꯦꯡ ꯑꯁꯦꯡ ꯋꯥ ꯉꯥꯛꯇꯅꯦꯕ ꯃꯥꯅ ꯂꯥꯎ ꯂꯥꯎꯗꯅ ꯉꯥꯡꯉꯤꯕꯁꯦ꯫ ꯃꯤ ꯃꯃꯥꯡꯗ ꯑꯩꯕꯨ ꯌꯣꯜꯂꯤꯕꯅꯦꯕ ꯃꯥꯒꯤꯁꯦ꯫ ꯃꯁꯤ ꯉꯁꯤꯅꯦ, ꯑꯩꯅ ꯁꯥꯎꯔꯛꯇꯅꯅꯦ, ꯆꯩꯔꯣꯡ ꯑꯆꯧꯕꯁꯤꯗ ꯀꯤꯟꯅ ꯊꯤꯟꯗꯠꯄ ꯃꯁꯤ ꯁꯣꯏꯔꯣꯏꯁꯦ ꯃꯁꯦ꯫ ꯀꯔꯤ ꯊꯣꯛꯑꯦꯅ ꯃꯨꯔꯨꯝ ꯃꯨꯔꯨꯝꯒ ꯉꯪꯂꯗꯅ ꯏꯅꯦꯝꯕꯣꯛꯅꯦ ꯁꯨꯝ ꯌꯦꯡꯕꯤꯕꯁꯤꯗ ꯀꯞꯀꯅꯨꯍꯦ꯫ ꯑꯉꯥꯡ ꯂꯣꯏ ꯍꯥꯏꯒꯠꯀꯅꯤꯀꯣ ꯉꯁꯤ꯫ ꯄꯣꯔꯤꯃꯛꯇꯗ ꯄꯀꯥꯞꯇ ꯀꯞꯄꯦꯕ꯫ ꯀꯔꯤ ꯑꯉꯥꯡꯅꯣ ꯈꯪꯗꯦ ꯃꯣꯏ ꯃꯆꯥꯁꯤꯡꯁꯦ ꯃꯔꯣꯜ ꯑꯃ꯫ ꯇꯥꯟꯖꯥꯗꯨꯗ ꯃꯦꯝꯃꯒ ꯃꯤꯋꯥ ꯉꯥꯡꯃꯤꯟꯅꯕ ꯍꯅꯨꯕꯤ ꯄꯤꯁꯛꯁꯨ ꯃꯦꯝꯃꯒꯤ ꯃꯌꯨꯝꯗ ꯂꯥꯛꯂꯝꯃꯤ꯫ ꯃꯦꯝꯃ, ꯀꯔꯤꯅꯣ ꯄꯩꯗꯨꯅ ꯐꯝꯂꯒ ꯑꯃꯨꯛ ꯂꯩꯔꯝꯂꯤꯕꯁꯤꯅ? ꯀꯩꯗꯧꯔꯒꯦ ꯅꯪꯕꯣ? ꯀꯩꯁꯨ ꯇꯧꯗꯦꯗ, ꯆꯪꯉꯧꯁꯤꯗ ꯉꯥꯏꯍꯥꯛ ꯐꯝꯂꯨ ꯂꯥꯎꯅꯦ꯫ ꯅꯃꯧ ꯅꯨꯄꯤꯅꯦ ꯇꯧꯔꯤꯁꯤꯅ ꯃꯔꯣꯜ ꯑꯃ ꯐꯦꯡ ꯐꯦꯡ ꯍꯦꯛ ꯇꯧꯔꯗꯅ꯫ ꯅꯠꯇꯦ, ꯅꯈꯣꯏꯅꯤꯕꯨ ꯈꯠꯅꯔꯤꯔꯥ ꯍꯥꯏ ꯋꯥꯅꯤ꯫ ꯕꯦꯝꯃ, ꯏꯆꯥ ꯏꯃꯧ ꯐꯠꯇꯕ ꯍꯥꯏꯁꯦ ꯅꯨꯡꯉꯥꯏꯐꯝ ꯈꯪꯗꯦ ꯑꯗꯨꯅ ꯇꯧꯔꯤꯁꯦ꯫ ꯎꯔꯦꯗꯅ, ꯋꯥ ꯑꯃꯠꯇ ꯍꯥꯏꯔꯨꯕ ꯌꯥꯕ ꯅꯠꯇꯦ꯫ ꯃꯆꯤꯟ ꯑꯁꯦ ꯈꯨꯝꯗꯒꯤ ꯁꯤꯅꯕꯨ ꯑꯃꯨꯛ ꯇꯣꯏꯕ꯫ ꯇꯧꯗ ꯇꯧꯔꯝꯅꯤ꯫ ꯃꯁꯛ ꯑꯁꯤꯒ ꯍꯥꯏꯗꯣꯔꯛꯄꯗ ꯄꯛꯑꯦꯕ꯫ ꯅꯣꯡꯃꯇ ꯂꯥꯛꯄꯗ ꯍꯔꯥꯎ ꯍꯔꯥꯎ ꯂꯩꯔꯕ ꯑꯃꯨꯛꯇꯕꯨ ꯊꯦꯡꯅꯗ꯭ꯔꯤꯅꯦ꯫ ꯁꯨꯛꯇꯣꯛꯇꯅ ꯍꯦꯛ ꯂꯩꯔꯗꯅ꯫ ꯏꯆꯥ ꯏꯃꯧ ꯐꯠꯇꯕ ꯍꯥꯏꯁꯦ ꯋꯥꯈ꯭ꯔꯖꯥꯠꯅꯤ꯫ ꯅꯣꯏꯒꯤꯁꯨ ꯌꯥꯝ ꯐꯠꯇꯦꯗꯥꯏꯅꯦ? ꯐꯠꯇꯦ, ꯐꯠꯇꯦ꯫ ꯍꯧꯖꯤꯛ ꯃꯇꯝꯗꯕꯨ ꯑꯐꯕ ꯀꯅꯥꯕꯨ ꯂꯩꯔꯤꯒꯦ? ꯐꯠꯈꯤꯗ꯭ꯔꯕ ꯉꯥꯛꯇ꯫ ꯅꯍꯥꯟꯋꯥꯏ ꯑꯩꯈꯣꯏꯗꯤ ꯑꯁꯨꯃꯥꯏꯅꯒ ꯑꯝꯇ ꯇꯧꯖꯔꯛꯇꯦꯀꯣ꯫ ꯇꯧꯖꯔꯛꯇꯦ, ꯇꯧꯖꯔꯛꯇꯦ꯫ ꯑꯣ, ꯏꯆꯥ ꯅꯨꯄꯥꯁꯤꯁꯨ ꯃꯇꯨ ꯍꯦꯛ ꯊꯤꯈꯤꯕꯗꯒꯤ ꯑꯃꯨꯛ ꯇꯣꯏꯕ ꯃꯥꯒꯤ ꯅꯨꯄꯤꯁꯤꯅ ꯍꯥꯏꯔꯤ ꯃꯈꯩ ꯆꯨꯔꯨ ꯆꯨꯔꯨ ꯏꯟꯈꯩꯅ ꯌꯥꯔꯤꯕ꯫ ꯃꯃꯥ ꯑꯩꯒꯁꯦ ꯀꯔꯤꯝꯇ ꯅꯨꯡꯁꯤꯕꯤꯕꯖꯥꯠ ꯅꯠꯇꯦ꯫ ꯑꯁ, ꯅꯣꯏꯗ ꯅꯠꯇꯦꯗ, ꯃꯥꯅ ꯆꯥꯛ ꯊꯣꯡꯕꯗ ꯃꯇꯨꯒꯤ ꯉꯥꯔꯧ ꯍꯥꯞꯄꯤ, ꯑꯗꯨꯒ ꯃꯃꯥ ꯑꯩꯒꯤꯅꯅꯦ ꯆꯥꯛꯀ ꯏꯟꯁꯥꯡꯒ ꯍꯥꯞꯄꯤ꯫ ꯂꯣꯏꯔꯦ, ꯂꯣꯏꯔꯦ, ꯁꯤꯗ ꯋꯥꯕꯨ ꯂꯣꯏꯔꯦ꯫ ꯃꯈꯣꯏꯁꯦ ꯃꯃꯥ ꯑꯩꯈꯣꯏꯅ ꯌꯣꯛꯂꯛꯂꯤꯕꯅꯤ ꯍꯥꯏꯕꯁꯦ ꯈꯪꯗꯦꯅꯦ꯫ ꯃꯣꯏ ꯅꯨꯄꯤꯁꯤꯡꯁꯤꯅꯁꯨ ꯏꯕ, ꯃꯈꯣꯏ ꯃꯈꯣꯏꯒꯤ ꯃꯋꯥꯁꯤꯡꯗꯣ ꯆꯥꯎꯅ ꯄꯣꯛꯂꯛꯄꯁꯤ ꯃꯉꯥꯏꯌꯦꯕ꯫ ꯃꯆꯥ ꯃꯃꯧ ꯐꯠꯇꯦ ꯍꯥꯏꯔꯒ ꯅꯨꯡꯉꯥꯏꯖꯕꯤ ꯍꯅꯨꯕꯤ ꯑꯅꯤꯗꯨ ꯃꯈꯣꯏꯅ ꯇꯧꯈꯤꯕ ꯆꯠꯈꯤꯕꯁꯤꯡ ꯑꯗꯨꯗꯤ ꯀꯥꯎꯗꯨꯅ ꯃꯆꯥ ꯃꯃꯧꯒꯤ ꯋꯥꯔꯤ ꯀꯌꯥ ꯁꯥꯔꯤ꯫ ꯄꯤꯁꯛꯅ, "ꯈꯪꯗꯦ, ꯈꯪꯗꯦ, ꯃꯧꯅꯦꯅ ꯂꯥꯛꯏꯁꯤꯡꯁꯦ ꯏꯃꯥ ꯁꯥꯕꯤ ꯉꯥꯛꯇ꯫ ꯉꯥꯏꯈꯣꯅꯦ, ꯑꯩ ꯉꯁꯥꯏ ꯀꯩꯊꯦꯜ ꯊꯣꯛꯎꯏ, ꯑꯗꯨꯗ ꯂꯇꯥꯅ ꯍꯥꯏꯕꯕꯨ ꯃꯈꯣꯏ ꯃꯃꯧ ꯅꯨꯄꯤꯗꯣ ꯂꯧ ꯄꯔꯤ 2 ꯎꯠꯂꯛꯏ, ꯁꯅꯥꯅ ꯄꯨꯡꯉꯥꯡ ꯉꯥꯡꯉꯤ ꯀꯥꯏꯅꯒ ꯌꯥꯝ ꯍꯥꯏ, ꯆꯨꯝꯕ꯭ꯔꯥ ꯑꯗꯨꯕꯣ?" "ꯑꯁ, ꯀꯥꯏꯗꯩ ꯋꯥꯅꯣꯗ, ꯃꯆꯤꯟ ꯊꯤꯔꯤꯕꯅꯤ, ꯃꯆꯤꯟꯗꯣ ꯊꯤꯈ꯭ꯔꯕ꯫ ꯄꯨꯔꯥ ꯂꯂꯣꯟꯕꯤꯗ ꯂꯂꯣꯟꯕꯤ ꯑꯁꯦꯡꯕꯅꯤ꯫ ꯑꯋꯣꯏꯕ ꯑꯝꯇ ꯉꯥꯡꯗꯕꯅꯦꯃꯤ, ꯑꯃꯠꯇ ꯉꯥꯡꯕ ꯅꯠꯇꯦ ꯃꯆꯤꯟꯗꯨꯗꯒꯤ ꯑꯋꯣꯏꯕ꯫ ꯑꯗꯨꯅꯦ ꯑꯩꯁꯨ ꯈꯜꯂꯤꯕꯅꯤ, ꯃꯥꯒꯤ ꯃꯆꯥꯅꯨꯄꯥ ꯊꯦꯡꯒꯨ ꯃꯥꯟꯕꯗꯨꯗꯕꯨ ꯀꯅꯥꯒꯤ ꯁꯦꯜ ꯄꯥꯏꯕ ꯅꯨꯄꯤꯅ ꯂꯩꯕꯤꯔꯛꯇꯣꯏꯅꯣ ꯍꯥꯏꯗꯅ꯫ ꯑꯣꯏꯗꯕꯁꯤ ꯉꯥꯡꯈ꯭ꯔꯕ꯫ ꯀꯔꯤ ꯊꯣꯛꯑꯦꯅ ꯉꯥꯡꯖ ꯁꯥꯏꯅꯣ ꯈꯪꯗꯦꯅꯦ꯫ ꯑꯗꯨꯝ ꯈꯪꯅꯔꯛꯀꯗꯕ ꯂꯩꯔꯦ ꯋꯥꯁꯤꯗ꯫ ꯃꯣꯏꯗꯤꯅꯦ, ꯑꯣꯏꯗꯕ ꯉꯥꯡꯕ ꯌꯥꯝ ꯍꯩꯅꯕꯅꯦ꯫ ꯑꯩꯈꯣꯏꯗꯤ ꯑꯗꯨꯝꯅꯒ ꯑꯣꯏꯗꯕ ꯉꯥꯡꯕ ꯍꯩꯅꯖꯗꯦ꯫ ꯇꯧꯔꯒ ꯇꯧꯏ, ꯇꯧꯗ꯭ꯔꯒ ꯇꯧꯗꯦ, ꯀꯣꯛ ꯍꯥꯏꯔꯒ ꯂꯣꯏꯔꯦ꯫ ꯑꯩꯈꯣꯏꯗꯤ ꯑꯗꯨꯝ ꯍꯥꯏꯔꯤꯁꯤꯅꯤ, ꯏꯃꯧ ꯐꯠꯇꯦ, ꯏꯆꯥ ꯃꯇꯨ ꯃꯤꯆꯪ ꯆꯪꯉꯤꯗꯅ꯫ ꯑꯗꯨꯝ ꯁꯤꯗꯕꯨ ꯂꯣꯠꯂꯨ ꯀꯩꯗꯧꯔꯨꯅꯦꯒꯦꯅꯦ? ꯑꯁꯦꯡ ꯑꯁꯦꯡꯕ ꯗꯣꯡ ꯗꯣꯡ ꯂꯣꯏꯔꯦꯅꯦ ꯑꯗꯨꯝ꯫" ꯊꯔꯣꯅ, "ꯍꯣ, ꯅꯆꯥ ꯅꯃꯧ ꯌꯣꯟꯕ ꯂꯣꯏꯅꯗ꯭ꯔꯤꯕ꯭ꯔꯣ? ꯂꯣꯏꯔꯗꯤ ꯃꯥꯡꯒꯣꯜꯁꯦ ꯋꯥꯏ ꯑꯝꯇ ꯇꯥꯁꯤꯟꯖꯒꯦ꯫" ꯄꯤꯁꯛꯅ, "ꯍꯔꯦ ꯍꯔꯦ, ꯃꯦꯝꯃ, ꯀꯩꯅꯣꯍꯦ ꯅꯪꯒꯤ ꯅꯃꯧ ꯅꯨꯄꯤꯁꯤꯗꯤ?" ꯃꯦꯝꯃꯅ, "ꯍꯩ, ꯃꯧ, ꯀꯩꯅꯣ ꯅꯪꯅ ꯉꯥꯡꯂꯤ ꯋꯥꯉꯥꯡ ꯁꯉꯥꯡꯗꯣ? ꯍꯥ? ꯅꯪ ꯌꯥꯝꯅ ꯊꯛ ꯈꯥ ꯈꯪꯗ꯭ꯔꯦꯅꯦ, ꯍꯥ? ꯊꯛ ꯈꯥ ꯌꯥꯝ ꯈꯪꯗ꯭ꯔꯦꯕ ꯅꯪ꯫ ꯅꯈꯣꯏꯅ ꯉꯥꯡꯅꯔꯤꯕ ꯋꯥꯗꯨꯗꯅꯦ ꯑꯩꯅ ꯊꯛ ꯈꯥ ꯈꯪꯅ ꯍꯥꯏꯔꯛꯂꯤꯕꯁꯦ꯫ ꯉꯁꯥꯏꯗꯒꯤ ꯑꯍꯜ ꯑꯃ ꯑꯣꯏꯕꯒꯤ ꯐꯝꯂꯤꯕꯗꯣ ꯀꯔꯤ ꯆꯥꯎꯈꯠ ꯊꯧꯔꯥꯡꯒꯤ ꯋꯥꯔꯤꯕꯨ ꯁꯥꯈ꯭ꯔꯒꯦ? ꯍꯦꯛ ꯇꯧꯕꯒ ꯅꯆꯥ ꯅꯃꯧ ꯐꯩꯒ ꯐꯠꯇꯦꯒ ꯃꯤꯋꯥ ꯉꯥꯡꯗꯅ꯫ ꯍꯅꯨꯊꯪꯗꯅꯦ ꯌꯨꯝꯒꯥꯏꯕꯤ ꯉꯥꯛꯇ꯫" ꯄꯤꯁꯛꯅ, "ꯕꯦꯝꯃ, ꯅꯈꯣꯏꯒꯤ ꯑꯗꯨꯒꯨꯝꯕ ꯊꯛ ꯈꯥ ꯅꯥꯏꯗꯕ ꯋꯥꯉꯥꯡꯗꯨꯗꯗꯤꯅꯦ ꯑꯩꯈꯣꯏꯅ ꯉꯥꯡꯅꯔꯤꯕꯁꯦ꯫ ꯅꯈꯣꯏꯅ ꯐꯔꯗꯕꯨ ꯑꯩꯈꯣꯏꯅ ꯑꯁꯨꯝꯅ ꯉꯥꯡꯅꯈꯤꯗ꯭ꯔꯣ? ꯃꯅꯦꯝ ꯑꯃ ꯑꯣꯏꯔꯒ ꯃꯅꯦꯝ ꯑꯣꯏꯕꯒꯤ ꯅꯤꯇꯤ ꯆꯨꯝꯅ ꯆꯠꯇ꯭ꯔꯕꯗꯤ ꯑꯩꯈꯣꯏꯁꯨꯅꯦ ꯊꯛ ꯈꯥ ꯅꯥꯏꯔꯛꯇꯕ ꯇꯥꯕ꯫ ꯃꯦꯝꯃ, ꯑꯩ ꯆꯠꯂꯦ꯫ ꯅꯪꯒꯤ ꯅꯃꯧꯁꯦ ꯈꯔ ꯋꯥꯔꯛꯑꯣ ꯏꯕꯦꯝꯃ, ꯑꯩ ꯆꯠꯂꯦ꯫ ꯅꯨꯡꯁꯤꯗꯕꯅ ꯍꯅꯨꯕꯤꯅꯤꯅ ꯃꯤꯋꯥ ꯉꯥꯡꯅꯕꯅ ꯃꯔꯣꯜ ꯑꯃ ꯄꯥꯝꯂꯤꯕ꯫ ꯃꯤꯋꯥ ꯉꯥꯡꯕ ꯌꯥꯝ ꯄꯥꯝꯃꯗꯤꯅꯦ ꯍꯅꯨꯊꯪꯗ ꯆꯣꯛꯀꯦꯗꯅꯤ, ꯆꯣꯛꯀꯦꯗꯅꯤ꯫ ꯆꯣꯛꯀꯅꯤꯗꯤ ꯈꯪꯗ꯭ꯔꯤ꯫" ꯃꯦꯝꯃꯅ, "ꯑꯩꯅꯅꯦ ꯁꯤꯖꯅꯤꯡꯉꯤ ꯍꯥꯏꯔꯤꯁꯤꯅꯤ ꯑꯩ꯫ ꯅꯪꯅ ꯏꯃꯨꯡꯁꯤꯗ ꯍꯦꯛ ꯂꯥꯛꯄꯗꯒꯤ ꯏꯃꯥꯏꯁꯦ ꯆꯣꯞꯅꯕ ꯉꯥꯛꯇꯅꯦ ꯅꯪꯅ ꯁꯤꯜꯂꯤꯕ꯫ ꯃꯤꯒꯤ ꯃꯧꯁꯤꯡꯅ ꯐꯔꯤꯕ, ꯑꯩꯈꯣꯏꯒꯤꯅ ꯐꯠꯇ꯭ꯔꯤꯕ꯫ ꯀꯔꯤꯅꯣ ꯑꯩꯒꯤ ꯂꯥꯏꯕꯛꯁꯤꯕꯣ, ꯑꯩꯒꯤ ꯂꯥꯏꯕꯛꯁꯤꯕꯣ? ꯃꯤꯒꯤ ꯃꯅꯦꯝꯁꯤꯡꯒ ꯏꯃꯥꯒ ꯃꯥꯟꯅꯗꯤꯌꯦ꯫ ꯑꯗꯨꯅꯗꯤ ꯏꯃꯥ, ꯏꯃꯥꯅ ꯃꯇꯝ ꯄꯨꯝꯕꯗ ꯑꯗꯨꯝ ꯆꯣꯞꯂꯒ ꯂꯩꯔꯤꯕꯗꯣ ꯃꯗꯨꯅꯅꯦ ꯃꯤꯒ ꯃꯥꯟꯅꯗꯕꯒꯤ꯫" ꯊꯔꯣ ꯃꯥꯒꯤ ꯅꯨꯄꯥꯗ ꯁꯥꯎꯅ ꯄꯥꯎ ꯇꯝꯂꯤ꯫ ꯁꯅꯥꯍꯜꯅ, "ꯌꯥꯔꯦ, ꯀꯩꯗꯧꯔꯒꯦ ꯅꯨꯄꯤ? ꯅꯪꯁꯤꯅ ꯃꯔꯣꯜ ꯑꯃ ꯑꯍꯜꯁꯤꯒ ꯆꯞ ꯍꯦꯛ ꯃꯥꯟꯅꯩ, ꯁꯩꯇ ꯑꯣꯏꯕ꯫ ꯇꯜꯂꯦꯕ ꯌꯥꯝꯅ ꯑꯩ꯫" "ꯃꯥꯟꯅꯕ ꯃꯥꯟꯅꯗꯕ ꯍꯥꯏꯕꯨ ꯀꯩꯅꯣ? ꯃꯥꯅ ꯇꯧꯔꯤꯕ ꯉꯥꯡꯂꯤ ꯃꯌꯥꯝꯁꯦ ꯍꯦꯟꯃꯜꯂꯦ ꯍꯥꯏꯕꯅꯦ꯫ ꯀꯅꯥꯅꯕꯨ ꯌꯥꯗꯣꯏꯅꯣ? ꯅꯣꯡꯃꯇ ꯃꯥꯅ ꯃꯆꯥ ꯃꯃꯧ ꯑꯩꯈꯣꯏꯕꯨ ꯅꯨꯡꯁꯤꯕ ꯋꯥ ꯀꯔꯤ ꯍꯥꯏꯒꯦ? ꯍꯥꯏꯔꯧꯅꯦ ꯑꯝꯇ꯫ ꯃꯥꯅ ꯉꯁꯤ ꯐꯥꯎꯕ ꯂꯩꯔꯛꯄꯗ ꯅꯨꯡꯁꯤꯕ ꯋꯥꯍꯩ ꯑꯝꯇ ꯍꯥꯏꯈ꯭ꯔꯕ꯭ꯔꯕ ꯃꯆꯥ ꯃꯃꯧꯁꯦ?" "ꯌꯥꯔꯦ, ꯀꯩꯗꯧꯔꯒꯦ? ꯑꯩꯁꯨ ꯂꯣꯏ ꯈꯪꯉꯦ꯫ ꯑꯩ ꯐꯖꯅ ꯍꯥꯏꯒꯦꯁꯦ, ꯅꯪꯁꯨ ꯁꯥꯎꯔꯅꯣꯕ꯫ ꯈꯔꯁꯨ ꯇꯥꯁꯤꯟꯗ ꯇꯧꯔꯣ, ꯀꯩꯗꯧꯔꯒꯦ?" "ꯍꯣ, ꯇꯥꯁꯤꯟꯅꯗꯗꯅꯅꯦ, ꯏꯅꯥꯁꯦ ꯁꯤꯁꯨ ꯄꯪꯒꯗꯧꯔꯕꯅꯦ, ꯑꯩꯁꯦ ꯄꯪꯒꯗꯧꯔꯕ꯫ ꯍꯦꯟꯃꯟꯗꯅ꯫ ꯍꯦꯟꯃꯟꯕꯗꯩꯅꯦ ꯍꯥꯏꯔꯛꯏꯁꯤꯁꯨ ꯑꯩꯅ꯫" "ꯍꯣꯏꯁꯦ, ꯍꯣꯏꯁꯦ, ꯑꯩ ꯍꯥꯏꯒꯦ ꯍꯥꯏꯔꯗꯅ, ꯅꯁꯛ ꯐꯖꯕꯒꯗꯣ ꯅꯣꯡꯉꯥꯟꯕꯗꯒꯤ ꯅꯨꯃꯤꯠ ꯇꯥꯕ ꯐꯥꯎ ꯁꯨꯛꯇꯣꯛꯂꯒ ꯂꯩꯕꯗ ꯂꯣꯏꯅ ꯊꯤꯖꯤꯜꯂꯦꯕ꯫ ꯁꯥꯎꯔꯅꯣꯕꯁꯦ꯫ ꯑꯗꯨ ꯅꯨꯄꯥ, ꯅꯪ ꯁꯦꯜ ꯀꯩꯗꯧꯉꯩ ꯐꯪꯗꯣꯏꯅꯣ?" "ꯍꯟꯗꯛꯀꯤ ꯆꯌꯣꯜꯁꯤꯗꯗꯤ ꯁꯣꯏꯗꯅ ꯐꯪꯒꯅꯤꯗ꯫ ꯀꯩ ꯂꯩꯌꯨ ꯍꯥꯏꯅꯣꯅꯦ ꯅꯪꯒꯤ?" "ꯀꯩꯁꯨ ꯂꯩꯅꯨ, ꯁꯨꯝ ꯍꯪꯕꯅꯤ꯫ ꯍꯟꯗꯛꯇꯤ ꯁꯦꯜ ꯐꯪꯗꯕ ꯌꯥꯝ ꯀꯨꯏꯔꯕꯗꯨꯗ꯫" "ꯍꯟꯗꯛꯇꯤ ꯌꯨꯝꯕꯨꯗꯣ ꯁꯦꯜ ꯈꯔ ꯆꯤꯜꯂꯤ ꯍꯥꯏ꯫ ꯑꯗꯨꯅ ꯅꯨꯃꯤꯠ ꯈꯔ ꯄꯨꯟꯁꯤꯜꯂꯒ ꯄꯤꯔꯒꯦ ꯍꯥꯏꯕꯗꯨꯗ ꯑꯩꯈꯣꯏꯁꯨ ꯀꯩꯁꯨ ꯍꯥꯏꯅꯗ꯭ꯔꯕ꯫ ꯑꯗꯣ ꯐꯤꯁꯥ ꯀꯣꯟ ꯑꯃꯇꯪꯗꯤ ꯂꯩꯅꯤꯡꯕ꯫ ꯍꯧꯖꯤꯛꯇꯤ ꯑꯉꯥꯡꯁꯨ ꯌꯦꯠꯇ꯭ꯔꯕꯅꯤꯅ ꯃꯈꯣꯏ ꯃꯄꯥꯒꯤ ꯃꯇꯦꯡꯁꯨ ꯈꯔ ꯄꯥꯡꯅꯤꯡꯉꯤ꯫" "ꯅꯪꯕꯨ ꯏꯃꯨꯡꯒꯤ ꯊꯕꯛ ꯃꯌꯥꯝꯁꯤꯗ ꯐꯤ ꯁꯥꯕꯗꯣ ꯋꯥꯔꯣꯏꯗ꯭ꯔꯅꯦ?" "ꯋꯥꯔꯣꯏꯗ꯫ ꯃꯤ ꯃꯌꯥꯝꯁꯨ ꯂꯣꯏꯅ ꯁꯥꯟꯅꯔꯤꯁꯤꯗꯤ꯫ ꯁꯪꯕ ꯀꯥꯟꯗ ꯁꯥꯒꯗꯕꯅꯤ꯫ ꯏꯃꯨꯡꯒꯤ ꯉꯥꯔꯤ ꯊꯨꯝꯗ ꯄꯨꯅꯔꯁꯨ ꯀꯥꯟꯅꯅꯤ꯫" "ꯍꯣꯏ, ꯍꯣꯏ, ꯅꯪꯅ ꯃꯗꯨꯝꯅ ꯈꯜꯂꯗꯤ ꯍꯟꯗꯛꯀꯤ ꯁꯦꯜ ꯐꯪꯕꯁꯤꯗ ꯑꯃ ꯁꯣꯏꯗꯕꯤ ꯂꯩꯔꯁꯤ꯫ ꯅꯪ ꯃꯈꯥꯒꯤ ꯃꯥꯃ ꯀꯨꯅꯨꯝꯗꯣ, ꯃꯉꯣꯟꯗ ꯑꯃ ꯆꯟꯕꯤꯌꯣꯅ ꯍꯥꯏꯗꯅ ꯈꯔ ꯍꯥꯏꯈ꯭ꯔꯣꯀꯣ꯫" "ꯍꯣꯏ, ꯃꯈꯣꯏ ꯃꯄꯥ꯫" ꯃꯦꯝꯃ ꯃꯆꯥ ꯅꯤꯉꯣꯜꯒꯤ ꯃꯌꯨꯝꯗ ꯂꯥꯛꯂꯝꯃꯤ꯫ ꯃꯥꯒꯤ ꯃꯆꯥ ꯊꯣꯏꯕꯤꯁꯨ ꯃꯃꯥ ꯂꯥꯛꯄ ꯎꯕꯗ ꯍꯔꯥꯎꯅ ꯊꯣꯔꯛꯂꯝꯃꯤ꯫ "ꯏꯃꯥ, ꯌꯥꯝ ꯊꯥꯖꯗꯦꯅ ꯆꯥꯛ ꯆꯥꯈ꯭ꯔꯣꯀꯣ꯫" "ꯍꯣꯏꯅꯦ, ꯆꯥꯔꯨꯔꯒꯦꯗꯅ ꯂꯥꯛꯂꯕꯅꯤꯅꯦ꯫ ꯑꯗꯣ ꯑꯉꯥꯡꯁꯤꯡꯗꯤ ꯀꯔꯥꯏ ꯀꯔꯥꯏ ꯆꯠꯈ꯭ꯔꯦ? ꯑꯃꯠꯇꯕꯨ ꯎꯗꯦꯅꯦ꯫" "ꯏꯃꯥ, ꯁꯥꯟꯅꯕ ꯆꯠꯂꯝꯅꯤ꯫ ꯆꯪꯉꯣ, ꯆꯪꯉꯁꯤ ꯂꯥꯛꯑꯣ꯫ ꯑꯩꯁꯨ ꯆꯥꯛ ꯊꯣꯡꯒꯦ ꯇꯧꯔꯝꯃꯤꯕꯅꯤ꯫ ꯏꯃꯥꯍꯣꯏꯁꯨꯅꯦ ꯑꯃꯠꯇ ꯂꯩꯇꯦ꯫ ꯆꯥꯛꯈꯨꯝꯗ ꯐꯝꯃꯨ ꯂꯥꯛꯑꯣ꯫" "ꯍꯣꯏ, ꯍꯣꯏ, ꯀꯨꯏꯔꯦꯗ ꯏꯆꯥꯒꯤ ꯌꯨꯝꯗꯒ ꯁꯨꯃꯥꯏꯅ ꯂꯥꯛꯇꯕ꯫ ꯄꯨꯃꯣꯟ ꯑꯣꯜꯂꯝꯃꯤꯅꯦ ꯇꯧꯔꯤꯁꯦ꯫ ꯑꯗꯣ ꯏꯕꯨꯡꯉꯣꯗꯤ ꯊꯕꯛ ꯆꯠꯈ꯭ꯔꯕꯔꯣ?" "ꯊꯕꯛ ꯃꯐꯝꯗ ꯂꯩꯈꯤꯌꯦ꯫ ꯆꯌꯣꯜ ꯑꯃꯃꯨꯛ ꯐꯥꯔꯦ꯫ ꯉꯁꯤ ꯅꯣꯡ ꯅꯤꯅꯤꯁꯤꯗꯗꯤ ꯁꯣꯏꯗꯅ ꯍꯜꯂꯛꯀꯗꯧ ꯃꯥꯜꯂꯤ꯫" "ꯐꯔꯦ, ꯐꯔꯦ꯫ ꯏꯃꯥ, ꯇꯥꯆꯧꯍꯣꯏ ꯏꯅꯝꯃꯍꯣꯏꯗꯤ ꯀꯃꯥꯏ ꯀꯃꯥꯏ ꯇꯧꯔꯤꯒꯦ?" "ꯈꯪꯗꯦ, ꯈꯪꯗꯦ꯫ ꯃꯣꯏꯒꯤ ꯋꯥꯒ ꯑꯃꯠꯇ ꯑꯩ꯫ ꯀꯅꯥꯒꯤ ꯃꯨꯛꯇꯣꯏꯕ ꯃꯧꯅꯦꯅ ꯑꯃ ꯂꯩꯔꯤꯕꯗꯨꯅꯅꯦ, ꯅꯕꯨꯡ ꯑꯄꯪꯕꯗꯣ ꯁꯨꯄꯥꯏ ꯄꯥꯏꯁꯤꯟꯈ꯭ꯔꯦ, ꯁꯨꯄꯥꯏ꯫" "ꯑꯁ, ꯑꯩꯈꯣꯏ ꯃꯥꯒꯤ ꯋꯥꯉꯥꯡꯁꯦ ꯌꯦꯡꯉꯨ꯫ ꯋꯥꯉꯥꯡ ꯅꯠꯇꯦꯅꯦ, ꯇꯧꯏꯕꯨ ꯇꯧꯏ ꯍꯥꯏꯕꯅꯤ꯫ ꯅꯪꯅ ꯂꯩꯇ꯭ꯔꯕꯅꯤꯅ ꯈꯪꯗꯕꯒꯤ ꯋꯥꯅꯤ꯫ ꯕꯦꯝꯃ, ꯃꯧꯅꯤꯅ ꯇꯧꯔꯤꯗꯣ, ꯃꯧ ꯑꯃ ꯑꯣꯏꯕꯒꯤ ꯅꯣꯡꯃꯇ ꯍꯥꯏꯅꯗꯅ ꯆꯥꯛ ꯊꯣꯡꯅꯤ ꯈꯪꯗꯦ, ꯊꯕꯛ ꯁꯨꯅꯤ ꯈꯪꯗꯦ꯫ ꯌꯨꯝꯗꯨꯗꯅꯦ ꯑꯩꯒꯤ ꯃꯔꯨꯞ ꯑꯃꯠꯇ ꯂꯥꯛꯄ ꯌꯥꯕ ꯅꯠꯇꯦ꯫ ꯉꯥꯡꯗꯣꯏꯒ ꯁꯛꯇꯣꯏꯒ, ꯏꯃꯥ ꯏꯕꯦꯝꯃ, ꯑꯩ ꯏꯀꯥꯏ ꯁꯪꯒꯣꯏ ꯍꯥꯡꯕꯖꯥꯠꯅꯤ ꯏꯕꯦꯝꯃ꯫ ꯃꯥꯅ ꯑꯗꯨꯃꯥꯏꯅ ꯍꯦꯛꯇ ꯄꯪꯇꯧ ꯇꯧꯕ ꯌꯥꯕ꯭ꯔꯅꯦ? ꯏꯃꯥꯅ ꯀꯔꯤꯒꯨꯝꯕ ꯈꯔ ꯍꯥꯟꯅ ꯇꯧꯔꯝꯅꯤ, ꯑꯗꯨꯅ ꯑꯣꯏꯔꯝꯅꯤ꯫ ꯇꯥꯅꯤꯡꯗꯦꯗ ꯅꯪꯁꯨ, ꯀꯔꯤꯅꯤꯅ ꯉꯥꯡꯂꯤꯅꯣ? ꯃꯥꯅ ꯑꯩꯉꯣꯟꯗ ꯈꯠꯅꯕ ꯍꯧꯋꯦꯗꯅ ꯇꯝꯃꯒ ꯑꯩꯅ ꯍꯥꯟꯅ ꯍꯧꯔꯝꯅꯤ ꯁꯤꯕꯨ ꯀꯔꯤꯅꯣ? ꯑꯣ, ꯏꯃꯥꯒꯤ ꯃꯑꯣꯡꯗꯣ ꯑꯩꯅ ꯈꯪꯕ, ꯑꯗꯨꯅꯅꯦ ꯑꯩꯅ ꯍꯥꯏꯁꯦ꯫ ꯏꯃꯥ, ꯅꯪ ꯍꯥꯟꯅꯒꯨꯝ ꯑꯗꯨꯝ ꯇꯧꯔꯤꯕ꯭ꯔꯣ ꯍꯧꯖꯤꯛꯁꯨ? ꯑꯦ, ꯑꯩ ꯍꯥꯟꯅ ꯀꯩꯗꯧꯔꯗꯅ? ꯍꯥ? ꯂꯩꯀꯥꯏ ꯀꯣꯏꯕꯗ ꯌꯨꯝꯗ ꯁꯨꯛꯂꯩ ꯂꯩꯇꯕꯗꯣ, ꯃꯤ ꯈꯔ ꯅꯣꯛꯅ, ꯃꯤꯋꯥ ꯈꯔ ꯉꯥꯡ ꯑꯗꯨꯝ ꯇꯧꯔꯒ ꯂꯩꯔꯤꯗꯨꯗꯤ꯫ ꯍꯩ, ꯅꯪꯒꯤ ꯋꯥꯗꯨ ꯂꯦꯞꯄꯣ꯫ ꯌꯥꯔꯦ ꯀꯣ꯫ ꯅꯌꯨꯝꯗ ꯂꯥꯛꯄꯅꯤ꯫ ꯑꯩ ꯅꯪꯉꯣꯟꯗ ꯈꯨꯠ ꯊꯥꯅꯤꯡꯗꯦ꯫ ꯈꯪꯂꯕ꯭ꯔꯥ? ꯉꯥꯏꯈꯣ, ꯅꯈꯣꯏ ꯅꯅꯦꯝꯕꯣꯛ ꯍꯣꯏꯅ ꯀꯗꯥꯏ ꯆꯠꯈꯤ? ꯍꯟꯗꯛ ꯑꯩꯈꯣꯏꯒꯤ ꯏꯅꯥꯎꯅꯨꯄꯥ ꯂꯨꯍꯣꯡꯕꯗꯣ, ꯑꯗꯨꯒꯤ ꯃꯣꯏꯒꯤ ꯅꯨꯄꯤ ꯃꯌꯨꯝꯗ ꯆꯠꯄ ꯌꯥꯎꯈꯤ꯫ ꯏ, ꯅꯪꯗꯤ ꯃꯁꯦꯟꯅꯤ ꯍꯥꯏꯔꯒ ꯌꯥꯎꯗꯕ? ꯆꯠꯁꯤꯒ ꯑꯃꯠꯇ ꯍꯥꯏꯗ꯭ꯔꯣ, ꯍꯥ? ꯅꯠꯇꯦ, ꯆꯠꯁꯤꯒ ꯑꯝꯇ ꯍꯥꯏꯗ꯭ꯔꯕ ꯍꯥꯏꯔꯤꯁꯤꯕꯣ? ꯍꯥꯏꯌꯦ ꯏꯃꯥ, ꯑꯗ ꯑꯩꯅ ꯌꯨꯝ ꯁꯪꯕꯤꯅꯕ ꯂꯩꯇꯦ ꯍꯥꯏꯗꯅ ꯂꯩꯍꯧꯔꯕ꯫ ꯂꯩꯍꯧꯅꯤ ꯅꯪꯗꯤ, ꯑꯄꯪꯅꯤꯅ꯫ ꯃꯤꯅꯥꯏ ꯁꯥꯔꯒ ꯂꯩꯕ ꯌꯥꯝ ꯄꯥꯝꯖꯕꯅꯦ ꯊꯥꯏꯅꯗꯒꯤ꯫ ꯑꯗꯣ ꯅꯈꯣꯏ ꯅꯅꯥꯎꯅꯨꯄꯤꯗꯨꯒꯤ ꯏꯃꯨꯡꯗꯨꯗꯤ ꯀꯝꯗꯧꯏ, ꯍꯥ? ꯍꯟꯗꯛ ꯂꯨꯍꯣꯡꯕꯗꯣ ꯑꯎꯟꯄꯣꯠꯀ ꯀꯌꯥꯝ ꯎꯠꯂꯛꯀꯦꯕ? ꯑꯗꯨꯝ ꯃꯤ ꯈ꯭ꯋꯥꯏꯅ ꯎꯅꯔꯤꯕ ꯆꯥꯡꯁꯤꯗ ꯁꯅꯥ ꯂꯨꯄꯥꯒꯗꯤ ꯄꯥꯛ ꯌꯥꯎꯔꯛꯇ ꯃꯥꯜꯂꯤ꯫ ꯏꯃꯥꯒꯤ ꯊꯣꯏꯕꯤ, ꯅꯪ ꯄꯪꯒꯅꯨꯀꯣ, ꯍꯧꯖꯤꯛꯇꯤꯅꯦ ꯃꯧ ꯑꯅꯤ ꯍꯥꯏꯕꯗꯨ ꯁꯨꯔꯕꯅꯤꯅ ꯑꯣꯏꯖꯕ ꯈꯪꯒꯗꯕꯅꯤ꯫ ꯑꯊꯨꯕꯗ ꯇꯣꯉꯥꯟ ꯐꯠ ꯆꯥꯊꯣꯛ꯫ ꯑꯗꯨꯒꯅꯦ, ꯅꯁꯥꯒꯤ ꯅꯔꯅꯥꯏ ꯀꯔꯤ ꯀꯔꯤꯅꯣ ꯇꯨꯡꯁꯤꯟꯖꯅꯕ ꯇꯧꯍꯧꯀꯣ꯫ ꯄꯪꯒꯅꯨ꯫ ꯌꯥꯔꯦ ꯏꯃꯥ, ꯑꯗꯨꯒꯨꯝꯕ ꯋꯥꯗꯣ ꯁ꯭ꯋꯥꯏꯁꯤꯗ ꯉꯥꯡꯂꯛꯀꯅꯨꯀꯣ꯫ ꯅꯌꯥ ꯅꯨꯄꯥꯒ ꯇꯥꯔꯗꯤꯅꯦ, ꯏꯃꯥ ꯁꯣꯏꯗꯅ ꯐꯨꯕꯤꯒꯦ ꯍꯥꯏꯅꯤ꯫ ꯑꯣ, ꯅꯃꯥ ꯑꯩꯅ ꯐꯍꯟꯅꯤꯡꯗꯅ ꯍꯥꯏꯕꯁꯦ ꯂꯧꯗ꯭ꯔꯒꯅ ꯑꯗꯨꯝ ꯋꯥꯔꯒ ꯂꯩꯖꯕ ꯇꯥꯕꯅꯤꯗꯅ꯫ ꯃꯁꯤꯃꯁꯨ ꯃꯕꯨꯡ ꯑꯄꯪꯕ ꯅꯨꯄꯤꯅ ꯉꯝꯕꯗꯨꯒ ꯆꯞ ꯍꯦꯛ ꯃꯥꯟꯅꯕꯅꯤ, ꯑꯣꯏꯖꯕ ꯈꯪꯗꯕꯅꯦꯕ꯫ ꯅꯣꯡꯃꯁꯨ ꯃꯦꯝꯃꯗꯨ ꯃꯈꯣꯏ ꯈꯨꯜꯒꯤ ꯁꯅꯥꯍꯟꯕꯤ ꯀꯧꯕꯤ ꯃꯥꯒ ꯇꯤꯟꯅꯕꯤ ꯅꯨꯄꯤ ꯑꯃꯒꯤ ꯃꯌꯨꯝꯗ ꯂꯥꯛꯏ꯫ ꯁꯅꯥꯍꯟꯕꯤ, ꯀꯩꯅꯣ ꯅꯪꯅ ꯑꯩ ꯍꯦꯛ ꯂꯥꯛꯄ ꯈꯨꯗꯤꯡꯒꯤ ꯊꯕꯛꯇꯨ ꯁꯨꯗꯨꯅ ꯁꯨꯝ ꯂꯩꯔꯝꯂꯤꯕꯁꯤꯕꯣ? ꯍꯩꯃꯥ, ꯃꯦꯝꯃ, ꯂꯥꯎꯅꯦ ꯁꯤꯗ ꯐꯝꯃꯨ ꯂꯥꯎ꯫ ꯊꯕꯛ ꯁꯨꯗ꯭ꯔꯕꯗꯤ ꯆꯥꯛ ꯆꯪꯉꯨ ꯌꯥꯗꯦꯅꯦ ꯅꯪꯕꯣ꯫ ꯑꯗꯨꯅꯅꯦ ꯑꯩꯅ ꯆꯥꯛ ꯆꯥꯕ ꯌꯥꯅꯕ ꯍꯥꯏꯗꯅꯅꯦ ꯏꯪꯈꯣꯜ ꯈꯔ ꯈꯔ ꯁꯨꯔꯤꯌꯦ꯫ ꯐꯩ ꯐꯩ꯫ ꯅꯆꯥ ꯅꯃꯧꯁꯤꯡꯗꯤ ꯀꯥꯏ ꯀꯥꯏ ꯆꯠꯈ꯭ꯔꯦ? ꯑꯃꯠꯇ ꯎꯗꯦ꯫ ꯂꯣꯏꯅ ꯇꯨꯝꯅꯈ꯭ꯔꯕ꯭ꯔꯣ? ꯑꯅꯤ ꯑꯃꯗꯤ ꯇꯨꯝꯂꯝꯃꯤ, ꯑꯃꯗꯤ ꯐꯤ ꯁꯥꯔꯤꯕꯅꯤ꯫ ꯑꯇꯣꯝꯕꯤꯁꯤꯗꯤ ꯃꯔꯝ ꯃꯣꯛꯑꯦ ꯍꯥꯏꯅꯕ ꯌꯥꯏ, ꯑꯗꯨꯒ ꯑꯍꯜ ꯑꯁꯤꯒ ꯌꯥꯏꯃꯁꯤꯒꯗꯤꯅꯦ ꯉꯥꯡꯅꯕ ꯁꯨꯛꯌꯥ ꯍꯦꯛ ꯌꯥꯕ ꯅꯠꯇꯦ꯫ ꯅꯣꯏꯒꯤꯗꯤ ꯍꯥꯏꯅ ꯍꯥꯏꯅ ꯑꯃꯕꯨ ꯌꯥꯔꯤ, ꯑꯩꯈꯣꯏꯒꯤꯗꯤꯅꯦ ꯑꯃꯈꯛꯁꯤꯗ ꯁꯨꯛꯌꯥ ꯍꯦꯛ ꯌꯥꯗ꯭ꯔꯦ꯫ ꯑꯗꯨꯅꯅꯦ ꯃꯁꯛꯇꯨ ꯎꯔꯒ ꯈꯣꯏꯗꯧ ꯄꯪꯁꯥꯎꯗ ꯁꯥꯎꯒꯠꯂꯤ꯫ ꯌꯨꯝꯗꯒ ꯑꯝꯇ ꯂꯩꯅꯤꯡꯗꯦ, ꯃꯥꯏ ꯀꯌꯥ ꯆꯥꯟꯅꯗꯦꯕ꯫ ꯅꯪꯒꯤ ꯅꯃꯧ ꯅꯨꯄꯤꯗꯨꯁꯨ ꯃꯉꯛꯇꯤ ꯊꯦꯛꯀꯠꯂꯤꯍꯦ ꯑꯣꯈꯥꯛ꯫ ꯅꯍꯥꯟꯁꯨ ꯄꯤꯁꯛꯅ ꯀꯩ ꯀꯩꯅꯣ ꯋꯥꯔꯤ ꯈꯔ ꯇꯝꯃꯝꯃꯤꯅꯦ꯫ ꯑꯗꯨꯅꯦ ꯏꯕꯦꯝꯃ, ꯑꯗꯨꯗꯕꯨ ꯑꯩꯅ ꯀꯔꯝꯍꯥꯏꯅ ꯌꯨꯝꯗ ꯂꯩꯅꯤꯡꯗꯣꯏꯅꯣ? ꯏꯆꯥ ꯅꯨꯄꯥꯁꯤꯁꯨꯅꯦ ꯇꯥꯟꯖꯥꯕꯨ ꯆꯥꯔꯕꯗꯤ ꯃꯥꯒꯤ ꯃꯇꯨꯁꯤꯒꯤ ꯃꯐꯤ ꯃꯔꯣꯜꯒ ꯁꯨꯕꯤ ꯂꯩꯔꯝꯕ꯭ꯔꯥ ꯈꯪꯄꯣꯠ ꯅꯠꯇꯦꯗ꯫ ꯑꯩꯒꯤꯁꯨ ꯇꯧꯔꯤꯌꯦ, ꯅꯪꯒꯤꯗꯤ ꯁꯨꯏ ꯁꯨꯗꯦꯕꯨ ꯈꯪꯗ꯭ꯔꯤ꯫ ꯑꯩꯒꯤꯗꯤꯅꯦ ꯁꯨꯔꯕꯅꯦ, ꯁꯨꯔꯕ꯫ ꯐꯅꯦꯛ ꯐꯥꯎꯕ ꯁꯨꯔꯕꯅꯦ꯫ ꯑꯁ, ꯑꯩ ꯌꯥꯔꯗꯤꯅꯦ ꯅꯨꯄꯤ ꯃꯄꯥꯝꯗ ꯂꯩꯒꯦꯒ ꯂꯩꯈ꯭ꯔꯣꯒ ꯍꯥꯏꯔꯕꯅꯦ ꯑꯩ, ꯂꯩꯖꯈ꯭ꯔꯣꯅ꯫ ꯑꯗꯨꯅꯕꯨ ꯐꯔꯕꯖꯥꯠꯅꯤꯗ꯫ ꯑꯗꯒꯤ ꯏꯆꯥ ꯅꯨꯄꯥꯁꯤꯁꯨꯅꯤ, ꯃꯥꯅ ꯊꯕꯛ ꯆꯠꯄꯒꯤ ꯁꯦꯜ ꯐꯪꯂꯛꯄꯁꯦ ꯃꯃꯥ ꯑꯩꯒꯤꯗꯤꯅꯦ ꯉꯥ ꯆꯔꯥ ꯑꯝꯇ ꯂꯩꯔꯒ ꯄꯤꯖꯅꯤꯡꯗꯦꯅꯦ꯫ ꯑꯗꯨꯒ ꯃꯇꯨ ꯃꯄꯥꯝꯗꯗꯤ ꯑꯍꯥꯎ ꯑꯍꯥꯎꯕ, ꯍꯥ, ꯉꯥ ꯆꯥꯛꯀꯁꯤ ꯂꯩꯔꯒ ꯊꯤꯜꯂꯤꯕ꯫ ꯁꯤꯗꯕꯨ ꯀꯅꯥꯒꯤ ꯈꯣꯏꯗꯧꯅ ꯆꯥꯛꯑꯣꯏꯗꯣꯏꯅꯣꯃꯤ ꯅꯪꯕꯣ? ꯃꯥꯅꯦ, ꯃꯈꯣꯏꯕꯨ ꯑꯩꯈꯣꯏꯅ ꯏꯌꯥꯗ ꯁꯥꯏꯔꯝꯕ ꯐꯥꯎꯕ ꯀꯣꯠꯂꯒ ꯃꯌꯥꯗ ꯑꯃꯨꯛ ꯏꯜꯂꯒ ꯆꯥꯎꯔꯛꯂꯤꯕ ꯅꯠꯇ꯭ꯔꯣ? ꯃꯗꯣ ꯃꯈꯣꯏꯅ ꯈꯪꯗꯦꯅꯦ꯫ ꯃꯈꯣꯏꯅ ꯍꯧꯖꯤꯛ ꯅꯨꯡꯁꯤꯔꯤꯕ ꯍꯥꯏꯕꯕꯨ ꯃꯄꯥꯝꯁꯤ ꯈꯛꯇꯅꯤ꯫ ꯏꯆꯥ ꯅꯨꯄꯥꯁꯤꯁꯨ ꯅꯨꯄꯤ ꯃꯄꯥꯝꯅ ꯍꯦꯟꯅ ꯅꯨꯡꯁꯤꯈ꯭ꯔꯦ꯫ ꯑꯣ, ꯍꯦꯟꯈ꯭ꯔꯦ, ꯍꯦꯟꯈ꯭ꯔꯦ꯫ ꯃꯣꯏꯕꯨ ꯑꯩꯈꯣꯏꯅ ꯄꯣꯛꯄꯤꯔꯤꯕꯁꯦ ꯅꯨꯄꯤ ꯃꯌꯨꯝ ꯅꯨꯡꯉꯥꯏꯅꯕ ꯇꯥꯔꯦ꯫ ꯏꯆꯥ ꯏꯃꯧ ꯐꯠꯇꯕꯁꯦ ꯋꯥꯁꯨ ꯋꯥꯈ꯭ꯔꯦꯗ꯫ ꯋꯥꯏ, ꯋꯥꯏ, ꯌꯥꯝ ꯋꯥꯈ꯭ꯔꯕꯖꯥꯠꯅꯤ꯫ ꯑꯗꯨ ꯉꯥꯏꯈꯣꯅꯦ, ꯅꯣꯏꯒꯤ ꯃꯅꯤꯡꯒꯤ ꯃꯧ ꯁꯤꯟꯗꯨꯝꯕꯤꯗꯣ ꯃꯤꯒꯤ ꯁꯦꯜ ꯌꯥꯝ ꯇꯣꯜꯂꯤ ꯍꯥꯏꯅꯦ, ꯇꯥꯗ꯭ꯔꯣ ꯅꯣꯏꯕꯣ? ꯀꯔꯤꯒꯤ ꯇꯥꯗꯅꯤ? ꯍꯦ, ꯕꯦꯝꯃ, ꯅꯨꯃꯤꯠ ꯆꯨꯞꯄ ꯑꯃꯅꯦ ꯃꯇꯩ ꯃꯅꯥꯎꯁꯦ ꯈꯠꯅꯕꯗ ꯈꯠꯅꯕꯗ, ꯑꯁ, ꯂꯤꯂꯥꯅꯤ ꯁꯥꯔꯤꯕ꯫ ꯈꯠꯅꯈꯤꯕꯁꯤꯅ ꯈꯠꯅꯈꯤꯕꯁꯤꯅ ꯀꯣꯛꯀꯁꯦ ꯆꯤꯛꯄꯖꯥꯠꯅꯤꯃꯤ ꯇꯥꯕꯗꯗ꯫ ꯅꯍꯥꯟꯁꯨ ꯑꯩꯈꯣꯏ ꯃꯧꯗꯒꯤ ꯁꯦꯜ ꯄꯨꯅꯤ ꯂꯥꯛꯑꯝꯃꯤ꯫ ꯑꯗꯨꯛ ꯌꯥꯝꯅ ꯌꯥꯝꯕ ꯁꯦꯜꯗꯨꯕꯨ ꯃꯤꯉꯣꯟꯗꯒꯤ ꯄꯨꯔꯤꯕꯗꯨꯕꯨ ꯃꯥ ꯅꯠꯇꯦ, ꯀꯔꯤꯗ ꯁꯤꯖꯤꯟꯅꯔꯤꯅꯣ ꯏꯃꯤ? ꯃꯄꯥꯝꯒꯤ ꯃꯃꯥ ꯍꯥꯏꯕ꯭ꯔꯥ, ꯃꯄꯥ ꯍꯥꯏꯕ꯭ꯔꯥ ꯑꯃ ꯌꯥꯝ ꯀꯟꯅ ꯅꯥꯏꯌꯦꯌꯦ꯫ ꯑꯗꯨꯗ ꯄꯨꯈꯤꯕ ꯑꯣꯏꯔ ꯃꯥꯜꯂꯦ꯫ ꯃꯕꯨꯡ ꯃꯧꯄ꯭ꯋꯥꯒ ꯑꯃꯠꯇ ꯂꯩꯖꯗ꯭ꯔꯕ ꯖꯥꯠꯂꯣ ꯍꯥꯏꯔꯤꯁꯤꯕꯣ? ꯃꯃꯥ ꯃꯄꯥ ꯅꯥꯕ ꯂꯥꯌꯦꯡꯕꯗ ꯁꯣꯝꯗ ꯅꯣꯡꯃꯒꯤ ꯆꯔꯥ ꯇꯥꯟꯖꯔꯤ ꯃꯋꯥꯁꯦ ꯑꯃꯨꯛ ꯋꯥꯍꯜꯂꯤꯕꯅꯤꯅꯦ꯫ ꯃꯥꯅꯦ, ꯃꯥꯅꯦ꯫ ꯑꯩꯒꯤ ꯏꯃꯧ ꯑꯣꯏꯔꯝꯃꯗꯤꯅꯦ, ꯈꯪꯒꯗꯧꯅꯤ ꯃꯥ꯫ ꯅꯥꯟꯅ ꯇꯥꯟꯊꯣꯛꯈ꯭ꯔꯅꯤ꯫ ꯃꯈꯣꯏ ꯃꯅꯦꯝꯕꯣꯛꯁꯤꯁꯨ ꯀꯩ ꯀꯥꯟꯅꯗꯕꯗ ꯑꯐ ꯌꯥꯝ ꯁꯥꯕꯅꯤ꯫ ꯃꯊꯃꯣꯏꯗꯗꯤ ꯀꯥꯗꯅ ꯂꯣꯏꯔꯝꯃꯗꯧꯅꯤ꯫ ꯃꯤꯅ ꯀꯂꯛ ꯄꯦꯟꯈꯤꯅꯤ ꯈꯟꯕꯒꯤꯅꯦ, ꯃꯆꯤꯟ ꯅꯣꯛꯁꯟꯅꯕꯩ ꯋꯥꯅꯤ, ꯃꯆꯤꯟꯗ ꯅꯣꯛꯁꯟꯅꯕꯩ ꯋꯥꯅꯦꯕ꯫ ꯈꯪꯉꯦ ꯑꯩꯗꯤ꯫ ꯁꯅꯥꯍꯟꯕꯤꯅ, ꯍꯣꯏ, ꯍꯧꯖꯤꯛꯁꯨ ꯍꯪꯂꯨꯁꯨ, ꯃꯆꯤꯟꯗꯗꯤꯅꯦ, "ꯀꯩꯁꯨ ꯇꯧꯗꯦ, ꯀꯩꯁꯨ ꯈꯟꯗꯦ", ꯑꯗꯣ ꯑꯗꯨꯝ ꯈꯨꯝꯂꯛꯀꯅꯤ꯫ ꯃꯕꯨꯛ ꯂꯨꯕ ꯃꯤꯁꯤꯡꯁꯦ, ꯃꯁꯤꯃꯨꯛ ꯅꯨꯡꯁꯤꯗꯕ ꯑꯅꯤ ꯁꯨꯗꯦꯍꯦ ꯁꯩꯇ꯫" ꯑꯁꯨꯝꯅ ꯃꯦꯝ ꯑꯗꯨ ꯌꯨꯝꯊꯣꯡ ꯈꯨꯗꯤꯡ ꯆꯪꯗꯨꯅ ꯃꯤꯋꯥ ꯉꯥꯡꯕ ꯌꯥꯕ ꯉꯥꯡꯂꯨꯔꯒ ꯍꯜꯂꯛꯂꯝꯃꯤ꯫ ꯃꯍꯥꯛꯅ ꯍꯜꯂꯛꯄꯗ ꯃꯆꯥꯒ ꯃꯃꯧꯒꯁꯨ ꯊꯕꯛ ꯁꯨꯗꯨꯅ ꯂꯩꯔꯝꯃꯤ꯫ ꯃꯦꯝꯃ ꯃꯃꯧꯅ ꯊꯕꯛ ꯁꯨꯔꯤꯕꯗꯨꯗ ꯃꯆꯥꯅ ꯃꯇꯦꯡ ꯄꯥꯡꯂꯝꯕꯗꯨ ꯎꯕꯗ ꯁꯥꯎꯅꯤꯡꯅ ꯍꯥꯏꯔꯛꯂꯝꯃꯤ, "ꯑꯩꯒꯤ ꯏꯆꯥꯁꯤꯗꯤ ꯃꯔꯝ ꯌꯥꯝ ꯃꯣꯛꯏꯗꯅ, ꯅꯃꯥ ꯑꯩꯅ ꯑꯁꯨꯛ ꯀꯨꯏꯅ ꯊꯕꯛ ꯁꯨꯕꯗꯤ ꯅꯣꯡꯃꯇ ꯆꯪꯂꯛꯇꯨꯅ ꯃꯇꯦꯡ ꯄꯥꯡꯗꯦ, ꯑꯗꯨꯒ ꯅꯇꯨꯅ ꯁꯨꯕꯗꯤ ꯃꯇꯦꯡꯒ ꯄꯥꯡꯗꯅ ꯂꯩꯔꯝꯂꯤꯕꯅꯤꯅꯦ꯫" "ꯀꯩꯅꯣ ꯏꯃꯥꯅ ꯉꯥꯡꯕꯤꯔꯤꯗꯨꯕꯣ? ꯑꯉꯥꯡꯁꯤꯕꯨ ꯄꯣꯔꯒ ꯊꯕꯛ ꯁꯨꯝ ꯇꯧꯕꯁꯦ ꯐꯝꯃꯒ ꯌꯦꯡ ꯂꯩꯕ ꯍꯥꯏꯔꯣ ꯑꯩꯕꯣ? ꯑꯩꯅ ꯁꯨꯕꯗꯗꯤ ꯅꯃꯤꯠ ꯑꯇꯣꯡꯕꯗꯣ, ꯍꯥ, ꯆꯣꯡꯊꯣꯛꯇꯅ ꯌꯦꯡꯂꯒ ꯂꯩꯈꯤꯕ ꯉꯥꯛꯇ ꯅꯠꯇ꯭ꯔꯣ?" ꯑꯉꯛꯄꯅꯤꯍꯦ ꯑꯩꯈꯣꯏ ꯏꯃꯥꯏ ꯋꯥꯈꯜꯁꯤꯁꯨ ꯁꯩꯇ꯫ ꯏꯃꯥ, ꯅꯕꯨꯛꯇꯨꯕꯨ ꯑꯗꯨ ꯌꯥꯝ ꯐꯠꯇ꯭ꯔꯤꯗꯨꯕꯨ ꯀꯩꯒꯤꯅꯣ? ꯊꯔꯣꯁꯦ ꯌꯨꯝꯁꯤꯒꯤ ꯊꯕꯛ ꯁꯨꯅꯕ ꯃꯤꯅꯥꯏ ꯅꯠꯇꯦꯅꯦ꯫ ꯃꯥꯅ ꯑꯉꯥꯡꯁꯤꯃꯒ ꯊꯕꯛ ꯇꯧꯔꯤꯕꯁꯦ ꯃꯇꯦꯡ ꯈꯔ ꯄꯥꯡꯕꯤꯗꯧꯕ ꯏꯃꯥꯅ ꯄꯥꯡꯗ꯭ꯔꯕꯅꯤꯅ ꯑꯩꯅ ꯄꯥꯡꯕꯤꯕ ꯇꯥꯕꯅꯤ꯫ ꯅꯇꯨꯒꯤ ꯍꯛꯀꯟꯗ ꯅꯃꯥ ꯑꯩꯒꯁꯦ ꯐꯨꯕ ꯉꯝꯗꯧꯔꯤꯅꯤ ꯅꯪ, ꯉꯝꯗꯧꯔꯤ꯫ ꯌꯨꯝꯗ ꯉꯥꯛꯇ ꯂꯩꯇ ꯃꯈꯩ ꯃꯤꯋꯥ ꯉꯥꯡꯕ ꯆꯠꯈꯩ ꯆꯠꯂꯨꯔꯒ ꯍꯜꯂꯛꯂꯒ ꯈꯠꯅꯕ ꯍꯧꯕꯤꯔꯤꯁꯤꯕꯨ ꯀꯩꯅꯣ ꯏꯃꯥ? ꯊꯔꯣꯅ, "ꯃꯄꯥ, ꯉꯁꯤꯗ ꯅꯠꯇꯦ꯫ ꯏꯃꯥꯅ ꯑꯁꯨꯝꯅ ꯆꯠꯄ ꯌꯥꯕꯒꯤ ꯆꯠꯂꯨꯔꯒ ꯍꯜꯂꯛꯂꯒ ꯑꯩꯕꯨ ꯈꯠꯅꯕ ꯍꯧꯔꯤꯕꯁꯦ꯫ ꯈꯨꯝꯂꯨꯔꯒꯅꯅꯦ ꯑꯩꯕꯨ ꯐꯠꯇꯦ, ꯆꯤꯟ ꯀꯜꯂꯤ ꯍꯥꯏꯗꯨꯅ ꯃꯤ ꯈꯨꯗꯤꯡꯗ ꯇꯝꯗꯧꯔꯤꯕ꯫ ꯍꯥꯏ, ꯅꯨꯄꯥ ꯁꯨꯝꯕ ꯍꯩꯕꯤ, ꯄꯥꯎꯗꯝꯕꯤ, ꯄꯥꯎꯗꯝ ꯁꯒꯣꯜ! ꯅꯑꯣꯡꯗꯨꯅꯅꯤꯅꯦ ꯑꯩꯅ ꯉꯥꯡꯂꯤꯕꯗꯣ꯫ ꯑꯩꯅ ꯀꯅꯥꯒꯤ ꯅꯨꯄꯥ ꯁꯨꯝꯂꯒꯦ ꯏꯃꯥꯅ ꯍꯥꯏꯕꯤꯔꯤꯁꯤꯕꯣ? ꯏꯆꯥ ꯅꯨꯄꯥꯁꯦ ꯐꯔꯝꯈ꯭ꯔꯕ ꯏꯆꯥꯅꯤ꯫ ꯅꯪꯅ ꯍꯦꯛ ꯁꯨꯝꯗꯅ ꯃꯟꯗꯅ ꯂꯣꯏꯔꯦꯗꯅ, ꯍꯥ? ꯅꯣꯡꯃꯇ ꯃꯃꯥ ꯑꯩꯒꯤ ꯋꯥ ꯑꯝꯇ ꯇꯥꯈꯤꯗ꯭ꯔꯕ꯫ ꯇꯥꯕꯗꯤ ꯂꯥꯏꯕꯨ ꯂꯥꯏꯈ꯭ꯔꯗꯅ ꯏꯅꯥꯛꯇ ꯐꯥꯎꯕ ꯆꯪꯉꯛꯇ꯭ꯔꯕꯅꯦ, ꯆꯪꯉꯛꯇ꯭ꯔꯕ꯫ ꯅꯪꯅ ꯁꯨꯝ ꯇꯠꯄꯗ ꯅꯪꯅ꯫ ꯅꯨꯄꯥ, ꯇꯥꯔꯦꯗꯅ ꯅꯪꯒꯤ ꯅꯃꯥꯁꯤꯅ ꯉꯥꯡꯂꯤꯕ ꯋꯥꯉꯥꯡ ꯁꯉꯥꯡꯁꯦ꯫ ꯑꯩꯅ ꯅꯣꯡꯃꯇ ꯅꯪꯉꯣꯟꯗ ꯃꯥꯒꯤ ꯃꯅꯥꯛꯇ ꯆꯪꯕ ꯌꯥꯔꯣꯏ ꯀꯥꯏꯅ ꯍꯥꯏꯈꯤꯕ ꯂꯩꯕ꯭ꯔꯕ? ꯍꯥꯏꯗ꯭ꯔꯕꯁꯨꯅꯦ, ꯅꯑꯣꯡꯗꯨꯅ ꯆꯪꯅꯤꯡꯗ꯭ꯔꯕ, ꯈꯪꯂꯕ? ꯑꯁꯤꯗ ꯊꯣꯛꯅꯕ ꯅꯪꯅ ꯁꯤꯜꯂꯤꯕ ꯅꯠꯇ꯭ꯔꯣ? ꯍꯧꯖꯤꯛꯇꯤ ꯅꯪ ꯅꯨꯡꯉꯥꯏꯔꯝꯃꯅꯤ, ꯅꯅꯤꯡ ꯊꯨꯡꯂꯝꯃꯅꯤꯅꯦ, ꯊꯨꯡꯉꯝꯃꯅꯤ꯫ ꯁꯅꯥꯍꯜꯅ, "ꯏꯃꯥ, ꯌꯥꯝ ꯇꯥꯅꯤꯡꯗꯦꯀꯣ, ꯁ꯭ꯋꯥꯏꯗ ꯈꯠꯅꯕ ꯍꯧꯔ ꯂꯩꯔꯅꯨ꯫" ꯅꯪꯅ ꯍꯦꯟꯅ ꯇꯥꯅꯤꯡꯗꯦ, ꯈꯪꯂꯕ꯭ꯔꯥ? ꯀꯔꯤ ꯊꯣꯏꯅ ꯇꯧꯗ ꯁꯥꯏꯅꯣ? ꯅꯃꯥ ꯅꯄꯥꯗꯒꯤ ꯅꯇꯨꯁꯤꯅ ꯍꯦꯟꯅ ꯂꯨꯅꯒ ꯈꯜꯂꯗꯅ꯫ ꯏꯃꯥ, ꯑꯗꯨꯗꯤ ꯊꯥꯏꯅ ꯄꯥꯕꯁꯨ ꯑꯗꯨꯝ ꯇꯧꯔꯝꯒꯅꯤꯗ꯫ ꯃꯁꯤꯗꯤ ꯆꯠꯅꯕꯤꯅꯤ꯫ ꯑꯗꯨꯕꯨ ꯑꯩ ꯏꯃꯥꯗ ꯍꯟꯅ ꯌꯦꯡꯗꯦ ꯍꯥꯏꯕꯗꯨꯗꯤ ꯍꯥꯏꯒꯅꯨ꯫ ꯌꯦꯡꯒꯗꯧ ꯃꯇꯝꯗꯣ ꯏꯃꯥꯅ ꯀꯣꯏꯕ ꯆꯠꯂꯤꯉꯩꯗ ꯄꯤꯗꯕꯅꯤ꯫ ꯃꯆꯤꯟꯁꯤ ꯀꯌꯥꯗꯅꯤ ꯌꯦꯡꯉꯨꯅꯤ ꯃꯁꯦ꯫ ꯍꯩ, ꯅꯨꯄꯤꯅ ꯉꯝꯕ, ꯅꯨꯄꯤ ꯃꯌꯨꯝꯗ ꯌꯧ ꯏꯜꯂꯒ ꯂꯩꯒꯦꯒ ꯂꯩꯖꯈ꯭ꯔꯣꯅꯦ ꯅꯪ꯫ ꯆꯠꯂꯣ, ꯂꯩꯈ꯭ꯔꯣ꯫ ꯂꯩꯈ꯭ꯔꯣ꯫" ꯊꯔꯣꯅ, "ꯑꯗꯨꯅꯕꯨ ꯍꯦꯟꯅ ꯄꯥꯝꯖꯔꯦ ꯑꯩꯗꯤ꯫ ꯍꯣ, ꯆꯠꯆꯈ꯭ꯔꯒꯦ꯫ ꯅꯪꯁꯨ ꯍꯅꯨꯕꯤ, ꯏꯃꯥꯒ ꯃꯥꯟꯅꯕꯤ ꯃꯌꯥꯝꯒ ꯄꯨꯟꯁꯤꯜꯂꯒꯅꯦ, ꯃꯤꯋꯥ ꯉꯥꯡꯂꯒ ꯂꯩꯍꯧꯔꯣ꯫ ꯃꯤꯋꯥꯗꯣ ꯉꯥꯡꯂꯒ ꯅꯕꯨꯛꯇꯣ ꯊꯟꯕ ꯌꯥꯕ꯭ꯔꯥ ꯍꯦꯛ ꯌꯦꯡꯉꯨ꯫" "ꯌꯥꯔꯦ ꯅꯨꯄꯤ, ꯆꯪꯉꯨ ꯆꯠꯂꯣ꯫ ꯃꯈꯥ ꯌꯥꯝ ꯇꯥꯟꯅꯔꯅꯨꯀꯣ, ꯑꯩ ꯇꯥꯅꯤꯡꯗ꯭ꯔꯦ꯫" "ꯀꯔꯤꯒꯤ ꯇꯥꯅꯤꯡꯗ꯭ꯔꯤꯅꯣ, ꯍꯥ? ꯑꯩꯗꯤꯅꯦ, ꯅꯨꯃꯤꯠ ꯆꯨꯞꯄ ꯑꯃ ꯇꯥꯔꯒ ꯑꯗꯨꯝꯅꯦ ꯂꯩꯔꯤꯕꯁꯦ꯫ ꯑꯗꯨꯒ ꯃꯥꯅ ꯉꯁꯤꯇꯪ ꯇꯥꯕꯁꯦ ꯇꯥꯅꯤꯡꯗꯦ ꯀꯥꯏꯅ꯫ ꯑꯁ, ꯌꯥꯝ ꯃꯈꯥ ꯇꯥꯈ꯭ꯔꯦ ꯅꯪꯁꯦ꯫ ꯆꯪꯉꯨꯅꯦ ꯀꯣꯛ, ꯆꯪꯉꯨ, ꯆꯠꯂꯣꯃꯤ꯫" ꯃꯦꯝ ꯑꯗꯣ ꯉꯁꯤꯁꯨ ꯑꯃꯨꯛ ꯀꯩꯊꯦꯜꯗ ꯊꯣꯛꯂꯛꯇꯨꯅ ꯁꯥꯈꯤꯒꯤ ꯃꯅꯥꯛꯇ ꯐꯝꯂꯔꯦ꯫ ꯃꯦꯝꯃꯅ, "ꯁꯥꯈꯤꯌꯥ, ꯅꯪꯕꯨ ꯄꯣꯠꯀꯗꯣ ꯏꯁꯤꯠ ꯁꯤꯠꯇ꯭ꯔ ꯃꯥꯜꯂꯦꯗ꯫" "ꯍꯣꯏ ꯏꯅꯦ, ꯄꯣꯠꯀꯁꯦ ꯑꯝꯇ ꯁꯤꯠꯇ꯭ꯔꯦꯗ꯫ ꯍꯟꯗꯛꯁꯤ ꯀꯃꯥꯏꯅ ꯇꯧꯕꯅꯣ ꯈꯪꯗꯦ, ꯄꯣꯠꯁꯤꯠ ꯌꯥꯝ ꯍꯜꯂꯦ꯫" "ꯅꯪꯒꯤ ꯅꯁꯛꯇꯨ ꯎꯕꯗ ꯀꯅꯥ ꯂꯥꯛꯇꯨꯅ ꯄꯣꯠ ꯆꯩ ꯂꯩꯅꯤꯡꯗꯣꯏꯅꯣꯅꯦ ꯅꯪꯕꯣ? ꯅꯁꯥꯗꯣ ꯈꯔ ꯅꯥꯟꯗꯅ ꯅꯃꯥꯏ ꯅꯃꯤꯠꯀꯥꯗꯣ ꯀꯦꯗꯅ ꯈꯣꯠꯇꯅ ꯇꯧꯔꯗꯤ ꯃꯤꯁꯤꯡꯁꯨ ꯄꯣꯠ ꯂꯩꯕ ꯆꯪꯅꯤꯡꯒꯗꯕ꯫ ꯅꯍꯥꯁꯨ ꯐꯅ ꯑꯃ ꯑꯣꯏꯔꯤ꯫ ꯑꯁ, ꯅꯣꯏꯁꯤꯅꯅꯦ ꯀꯔꯝꯍꯥꯏꯅꯕꯨ ꯇꯧꯕꯅꯣ ꯈꯪꯗꯦꯗ꯫" "ꯑꯁ, ꯏꯅꯦ, ꯅꯈꯣꯏꯅ ꯈꯪꯗꯕꯒꯤ ꯋꯥꯅꯤ꯫ ꯅꯨꯄꯥ ꯐꯠꯇꯕꯗ ꯌꯨꯝ ꯄꯥꯟꯕꯁꯤꯗꯤ ꯋꯥꯈ꯭ꯔꯦꯗ꯫ ꯀꯦꯅꯤꯡꯕ ꯅꯥꯅꯤꯡꯕꯒ ꯑꯃꯠꯇ ꯄꯣꯛꯄ ꯖꯥꯠ ꯅꯠꯇꯦ꯫ ꯅꯣꯡꯃꯒꯤ ꯆꯔꯥ ꯍꯦꯟꯗꯅꯕ ꯁꯤ ꯈꯛꯇꯅꯤ ꯈꯜꯂꯤꯕꯁꯦ꯫ ꯑꯗꯨ ꯑꯣꯏꯔꯕꯁꯨ ꯅꯪꯒꯤ ꯑꯋꯥꯕꯗꯨꯗꯤꯅꯦ ꯃꯤꯅ ꯎꯕ ꯅꯠꯇꯦꯗꯣ꯫ ꯃꯤꯁꯤꯡꯅ ꯍꯦꯛ ꯎꯕꯗꯗꯤ ꯂꯨꯕ ꯅꯥꯟꯕ ꯍꯥꯏꯕꯁꯤꯗꯅ ꯍꯦꯟꯅ ꯄꯥꯝꯃꯤꯗꯅ, ꯑꯗꯨꯒꯤ ꯋꯥꯅꯤ꯫" "ꯍꯣꯏ, ꯑꯗꯨꯁꯨ ꯆꯨꯝꯃꯤ꯫ ꯑꯩꯒꯤ ꯅꯨꯄꯥꯁꯤꯅꯅꯦ ꯅꯣꯡꯉꯥꯟꯕꯗꯒꯤ ꯅꯨꯃꯤꯠ ꯇꯥꯕ ꯐꯥꯎꯕ ꯁꯦꯜ ꯍꯨꯔꯥꯟꯗꯣꯏꯒ ꯌꯨ ꯊꯛꯇꯣꯏꯒꯗ ꯑꯗꯨꯝ ꯇꯧꯔꯒ ꯂꯩꯈ꯭ꯔꯕꯅꯤꯗꯣ꯫ ꯃꯁꯤꯗꯕꯨ ꯑꯩꯅ ꯇꯧꯗꯣꯏꯁꯤ ꯀꯩꯅꯣꯕ?" "ꯑꯁ, ꯑꯗꯨꯒꯤ ꯍꯥꯏꯔꯨꯔꯕꯗꯤꯅꯦ, ꯑꯩꯈꯣꯏꯒꯤ ꯏꯃꯧꯗꯨꯗꯤ ꯃꯔꯥꯏꯕꯛ ꯊꯝꯕꯥꯜ ꯁꯥꯠꯂꯕ ꯍꯥꯏꯕꯗꯨꯅꯤ꯫ ꯏꯆꯥ ꯅꯨꯄꯥꯅꯦꯅ ꯑꯃ ꯂꯩꯔꯤꯕꯁꯤꯅ ꯃꯇꯨꯅꯕꯨ ꯍꯦꯛ ꯍꯥꯏꯔꯕꯗꯤ ꯌꯥꯔꯒꯦ ꯁꯤ ꯂꯩꯔꯕꯅꯤꯗꯣ꯫ ꯑꯗꯨꯒꯨꯝꯕ ꯏꯔꯥꯏꯕꯛꯇꯣ ꯑꯩꯈꯣꯏꯗꯗꯤ ꯇꯝꯕꯤꯔꯝꯗ꯭ꯔꯦ꯫ ꯏꯄꯨꯔꯣꯏꯕꯅꯦ ꯍꯥꯏꯗꯅ ꯅꯣꯡꯃꯇ ꯋꯥ ꯑꯝꯇ ꯍꯥꯏꯔꯨꯕ ꯌꯥꯕ ꯅꯠꯇꯦ꯫ ꯀꯥꯎꯒꯦꯒ ꯅꯦꯠꯀꯦꯁꯤꯅꯕꯨ ꯑꯃꯨꯛꯇꯣꯏꯕ꯫ ꯑꯗꯣ ꯅꯈꯣꯏ ꯅꯅꯦꯝꯄꯣꯛꯇꯨꯗꯤ, ꯃꯆꯥꯗꯨꯅ ꯑꯗꯨꯝꯅ ꯇꯧꯔꯤꯕꯗꯣ ꯀꯔꯤꯁꯨ ꯍꯥꯏꯗ꯭ꯔꯣ?" "ꯑꯩꯈꯣꯏꯒꯁꯨ ꯄꯨꯟꯗ꯭ꯔꯦ, ꯏꯅꯥꯎꯅꯨꯄꯥꯍꯣꯏꯒ ꯄꯨꯟꯅ ꯆꯥꯔꯤ꯫ ꯈꯪꯗꯦ, ꯃꯈꯣꯏꯁꯨ ꯅꯣꯡꯃꯇ ꯋꯥ ꯑꯝꯇ ꯍꯥꯏꯕ ꯅꯠꯇꯦꯗ꯫ ꯃꯥꯒꯤ ꯃꯥꯒꯤ ꯊꯣꯛꯑꯕ ꯄꯪꯂꯩꯗ ꯂꯩꯅꯔꯦ꯫" "ꯇꯧꯔꯝꯅꯤ꯫ ꯅꯪꯒꯤ ꯅꯅꯦꯝꯕꯣꯛ ꯍꯣꯏ, ꯑꯩꯒꯤ ꯏꯃꯧ ꯅꯨꯄꯤ ꯍꯣꯏꯁꯦ ꯋꯥꯈꯜꯂꯣꯟ ꯑꯃꯠꯇꯅꯤ꯫ ꯃꯕꯨꯛꯆꯦꯜ ꯄꯤꯛꯄ, ꯃꯤ ꯇꯤꯟꯅꯕ ꯌꯥꯗꯕ꯫" "ꯏꯅꯦ, ꯏꯆꯦ ꯊꯔꯣꯁꯨ ꯑꯗꯨꯃꯥꯏꯅꯒ ꯇꯧꯕ꯭ꯔꯥ ꯍꯥꯏꯔꯤꯁꯤꯕꯣ?" "ꯇꯧꯗ꯭ꯔꯗꯤ ꯀꯩꯅꯣ? ꯃꯕꯨꯛ ꯑꯁꯤ ꯐꯠꯇꯕꯅ, ꯐꯠꯇꯕꯅ꯫ ꯃꯅꯦꯝ ꯑꯩꯒꯁꯦ ꯀꯔꯤꯝꯇ ꯄꯤꯖꯅꯤꯡꯕ ꯅꯠꯇꯦꯅꯦꯍꯦ꯫ ꯃꯋꯥꯗꯅꯤ ꯃꯥꯅ ꯅꯨꯡꯁꯤꯔꯤꯕ꯫" "ꯌꯥꯝ ꯊꯥꯖꯗꯤꯌꯦ, ꯃꯁꯛꯇꯣ ꯑꯗꯨꯃꯥꯏꯅꯒ ꯇꯧꯔꯝꯗꯧ ꯃꯥꯟꯗꯦꯕ꯫" "ꯃꯥꯟꯗꯕ ꯃꯤꯅ ꯈꯤꯠ ꯃꯍꯦꯜꯂꯦꯗꯨꯅꯤ꯫ ꯏꯁ, ꯉꯝꯈ꯭ꯔꯕꯅꯤ ꯀꯣ, ꯉꯝꯈ꯭ꯔꯕꯅꯤ꯫ ꯍꯥꯏꯗꯅ ꯀꯥꯟꯅꯗꯦ, ꯂꯩꯃꯤꯟꯅꯗꯕ ꯅꯣꯏꯅ ꯈꯪꯉꯣꯏ꯫ ꯑꯗꯣ ꯏꯅꯦ, ꯀꯩ ꯂꯩꯒꯦ ꯍꯥꯏꯕꯅꯣ? ꯃꯅꯥ ꯃꯁꯤꯡꯁꯤꯡꯁꯦ ꯈꯔ ꯂꯩꯈ꯭ꯔꯣꯗꯅ꯫ ꯅꯪꯒꯤ ꯃꯅꯥ ꯃꯁꯤꯡ ꯃꯌꯥꯝꯁꯦ ꯑꯩꯅ ꯉꯁꯥꯏꯗꯒꯤ ꯌꯦꯡꯂꯤꯕꯅꯤ, ꯆꯥꯅꯤꯡꯕꯕꯨ ꯑꯃꯠꯇ ꯌꯥꯎꯗꯦꯅꯦ꯫ ꯑꯦ, ꯑꯗꯨꯗꯤ ꯉꯁꯥꯏꯗꯒꯤ ꯏꯅꯦꯅ ꯄꯣꯠꯐꯝ ꯑꯁꯤꯁꯤꯗ ꯐꯝꯂꯤꯕꯁꯦ ꯀꯔꯤꯝꯇ ꯂꯩꯗꯅ ꯆꯠꯈ꯭ꯔꯗꯣꯏꯔꯥ ꯍꯥꯏꯁꯦ? ꯍꯣꯏ, ꯍꯣꯏ, ꯅꯣꯡꯃ ꯊꯣꯛꯂꯒ ꯂꯩꯔꯒꯦꯀꯣ꯫ ꯅꯪ ꯏꯅꯦꯅ ꯍꯥꯏꯕꯗꯣ ꯀꯥꯎꯅꯨ꯫ ꯅꯁꯥꯒꯗꯣ ꯈꯔ ꯈꯔ ꯅꯥꯟꯅ ꯐꯝꯃꯨꯀꯣ꯫ ꯑꯁꯨꯝꯅ ꯃꯇꯝ ꯈꯔꯒꯤ ꯃꯇꯨꯡ ꯃꯦꯝ ꯑꯗꯨ ꯃꯁꯥ ꯉꯝꯗꯦ ꯍꯥꯏꯗꯨꯅ ꯆꯥꯛ ꯏꯁꯤꯡ ꯑꯃꯠꯇ ꯆꯥꯎ ꯍꯥꯏꯕ ꯌꯥꯔꯝꯗꯦ꯫ ꯊꯔꯣ ꯃꯃꯥꯒꯤ ꯃꯇꯧꯗꯨ ꯃꯄꯨꯔꯣꯏꯕꯗ ꯇꯝꯂꯤ꯫ ꯃꯄꯥ, ꯃꯈꯣꯏ ꯃꯄꯥꯎ, ꯏꯃꯥꯁꯦ ꯍꯛꯆꯥꯡ ꯉꯝꯗ ꯃꯥꯜꯂꯤ꯫ ꯉꯔꯥꯡ ꯅꯨꯃꯤꯗꯥꯡꯗꯒꯤ ꯆꯥꯛ ꯑꯝꯇ ꯆꯥꯎ ꯍꯥꯏꯕ ꯌꯥꯗꯦ꯫ ꯏꯃꯥꯕꯨ ꯀꯩꯗꯧꯔꯕꯖꯥꯠꯅꯣ? ꯈꯪꯗꯦ, ꯍꯪꯂꯨꯔꯕꯁꯨ ꯁꯨꯛꯈꯨꯝ ꯈꯨꯝꯗꯦ꯫ ꯃꯈꯣꯏ ꯃꯄꯥ ꯆꯪꯂꯒ ꯑꯃꯨꯛꯇ ꯍꯪꯕꯤꯔꯝꯃꯨ꯫ ꯁꯅꯥꯍꯜꯗꯨ ꯃꯥꯒꯤ ꯃꯃꯥꯒꯤ ꯃꯅꯥꯛꯇ ꯆꯪꯂꯛꯂꯝꯃꯤ꯫ ꯏꯃꯥ, ꯆꯥꯛ ꯆꯥꯗꯦ ꯍꯥꯏꯁꯤꯕꯨ ꯀꯩꯗꯧꯔꯒꯦ? ꯅꯇꯨꯅ ꯇꯝꯃꯛꯏꯔꯥ? ꯍꯥ? ꯆꯥꯛ ꯆꯥꯗ꯭ꯔꯕꯗꯤ ꯏꯁꯥ ꯉꯝꯗꯕꯒꯤ ꯑꯣꯏꯔꯝꯒꯅꯤ ꯍꯥꯏꯁꯦ ꯅꯪ ꯈꯪꯗ꯭ꯔꯣ? ꯑꯁ, ꯑꯗꯣ ꯀꯃꯥꯏꯅ ꯉꯝꯗ꯭ꯔꯤꯅꯣ, ꯀꯔꯤ ꯅꯨꯡꯉꯥꯏꯇ꯭ꯔꯤꯅꯣ ꯍꯥꯏꯕꯗꯣ ꯍꯥꯏꯔꯣꯁꯦ꯫ ꯑꯗꯨꯒ ꯑꯃꯥꯏꯕꯗ ꯍꯤꯗꯥꯛ ꯁꯦꯝꯍꯟꯕ꯭ꯔꯥ ꯀꯩꯅꯣ ꯀꯧꯗꯨꯅ ꯌꯦꯡꯕ꯭ꯔꯥ ꯇꯧꯅꯕ꯫ ꯌꯥꯔꯦ, ꯅꯆꯟꯅꯨꯄꯤ ꯀꯧ꯫ ꯑꯗꯨꯒꯅꯦ, ꯏꯃꯥ ꯃꯥꯒ ꯋꯥꯔꯤ ꯁꯥꯒꯦ꯫ ꯁꯅꯥꯍꯜꯁꯨ ꯃꯃꯥꯒꯤ ꯋꯥꯉꯥꯡ ꯑꯗꯨꯗ ꯇꯜꯂꯗꯨꯅ ꯊꯣꯛꯈ꯭ꯔꯦ꯫ ꯃꯊꯪꯒꯤ ꯅꯨꯃꯤꯠꯇ ꯃꯍꯥꯛ ꯃꯆꯟꯅꯨꯄꯤ ꯊꯣꯏꯕꯤꯒꯤ ꯌꯨꯝꯗ ꯆꯠꯇꯨꯅ ꯃꯃꯥꯅ ꯃꯁꯥ ꯉꯝꯗꯕꯒꯤ ꯄꯥꯎꯗꯨ ꯄꯤꯔꯝꯃꯤ꯫ ꯊꯣꯏꯕꯤꯁꯨ ꯅꯨꯡꯊꯤꯜꯗ ꯂꯥꯛꯂꯝꯃꯤ꯫ ꯏꯃꯥ, ꯑꯩ ꯂꯥꯛꯑꯦ꯫ ꯏꯃꯥꯕꯨ ꯍꯛꯆꯥꯡ ꯀꯩꯗꯧꯋꯦ ꯍꯥꯏꯕꯅꯣ? ꯏꯃꯥꯒꯤ ꯊꯣꯏꯕꯤꯌꯥ, ꯏꯆꯥ ꯂꯥꯛꯏꯗꯅ꯫ ꯏꯃꯥꯁꯦ ꯆꯥꯛ ꯆꯥꯕꯁꯨ ꯌꯥꯗꯦ, ꯇꯨꯝꯕꯁꯨ ꯌꯥꯗꯦ꯫ ꯆꯥꯅꯤꯡ ꯊꯛꯅꯤꯡꯕꯁꯨ ꯑꯃꯠꯇ ꯄꯣꯛꯇꯦꯅꯦ ꯅꯪꯕꯣ꯫ ꯇꯥꯆꯧꯅ ꯑꯃꯥꯏꯕ ꯀꯧꯔꯨꯅꯦ ꯍꯥꯏꯗꯅ ꯍꯥꯏꯔꯝꯕꯅꯦ꯫ ꯀꯩꯁꯨ ꯇꯧꯔꯣꯏꯁꯦ, ꯄꯪꯈꯟꯗ ꯈꯟꯖꯤꯟꯒꯅꯨ꯫ ꯅꯪꯒꯤ ꯇꯥꯆꯧꯒꯤ ꯋꯥ ꯑꯩꯉꯣꯟꯗ ꯄꯜꯂꯛꯀꯅꯨ꯫ ꯃꯥꯗꯤꯅꯦ ꯃꯇꯝ ꯆꯨꯞꯄꯗ ꯃꯇꯨꯒꯤ ꯃꯥꯏꯀꯩꯗ ꯂꯩꯈ꯭ꯔꯕꯅꯦ, ꯂꯩꯈ꯭ꯔꯕ꯫ ꯏꯃꯥ, ꯇꯥꯅꯤꯡꯗꯦꯀꯣ꯫ ꯅꯥꯔꯁꯨ ꯑꯗꯨꯝ ꯍꯦꯛ ꯋꯥꯀꯥꯏ ꯉꯥꯡꯉꯦꯕ꯫ ꯀꯔꯤꯅꯣ ꯈꯪꯗꯦ꯫ ꯏꯃꯥꯅ ꯉꯥꯡꯂꯤ ꯋꯥꯗꯨ ꯇꯥꯔꯒ ꯏꯅꯝꯃꯅ ꯏꯃꯥꯕꯨ ꯁꯦꯕꯥ ꯇꯧꯅꯤꯡꯈꯤꯗ꯭ꯔꯣ? ꯅꯅꯝꯃꯅ ꯀꯔꯤꯒꯤ ꯑꯩꯕꯨ ꯁꯦꯕꯥ ꯇꯧꯗꯣꯏꯅꯣ, ꯍꯥ? ꯏꯆꯥ ꯅꯤꯉꯣꯜ ꯅꯪꯅ ꯇꯧꯒꯗꯕꯅꯤ꯫ ꯑꯗꯨꯅꯅꯦ ꯏꯃꯥꯅ ꯅꯪꯕꯨ ꯀꯧꯔꯤꯕꯁꯦ꯫ ꯏꯃꯥ, ꯑꯩꯅ ꯅꯣꯡ ꯐꯥꯗꯣꯛ ꯂꯥꯛꯂꯒ ꯇꯧꯕ ꯁꯦꯕꯥꯗ ꯏꯃꯥꯅ ꯑꯅꯥꯕ ꯐꯕ ꯉꯝꯒꯗꯧ ꯅꯠꯇꯦ꯫ ꯏꯃꯥꯒꯤ ꯃꯅꯥꯛꯇ ꯂꯦꯡꯗꯅ ꯂꯩꯕ ꯏꯅꯝꯃꯒ ꯇꯥꯆꯧꯒꯅ ꯇꯧꯒꯗꯕꯅꯤ꯫ ꯌꯥꯔꯦꯁꯦ, ꯑꯗꯣ ꯅꯪ ꯉꯁꯤꯗꯤ ꯏꯃꯥꯒꯤ ꯅꯥꯛꯇ ꯑꯍꯤꯡ ꯂꯦꯛꯈ꯭ꯔꯣꯗꯅ꯫ ꯏꯃꯥ, ꯑꯗꯨꯗꯤ ꯌꯥꯔꯣꯏꯌꯦ꯫ ꯑꯩ ꯍꯌꯦꯡꯃꯨꯛ ꯂꯥꯛꯑꯁꯨ ꯂꯥꯛꯀꯦ꯫ ꯌꯨꯝꯗꯁꯨ ꯏꯅꯦꯝꯕꯣꯛꯇꯣ ꯃꯁꯥ ꯉꯝꯗꯗꯨꯅ ꯂꯩꯍꯧꯔꯤꯕꯅꯤ꯫ ꯀꯔꯤ? ꯅꯅꯦꯝꯕꯣꯛꯇꯨꯅ ꯅꯃꯥ ꯑꯩꯉꯣꯟꯗꯒꯤ ꯍꯦꯟꯅ ꯂꯨꯔꯕ꯭ꯔꯣ? ꯍꯥ? ꯏꯃꯥ, ꯂꯨꯕ ꯂꯨꯗꯕꯒꯤ ꯅꯠꯇꯦ꯫ ꯏꯃꯥꯅꯤꯃꯛ ꯆꯞ ꯃꯥꯟꯅꯩ꯫ ꯑꯗꯨꯕꯨ ꯏꯃꯥꯒꯤꯁꯨ ꯀꯅꯥꯝꯇ ꯂꯩꯇ꯭ꯔꯦ ꯍꯥꯏꯔꯕꯗꯤ ꯑꯩꯅ ꯏꯃꯥꯕꯨ ꯀꯩꯁꯨ ꯊꯥꯗꯣꯛꯑꯣꯏ꯫ ꯑꯗꯨꯕꯨ ꯇꯥꯆꯧꯒ ꯏꯅꯝꯃꯒ ꯂꯩꯕꯅꯤꯅ ꯑꯩꯁꯨ ꯍꯥꯏꯔꯤꯕꯅꯤ꯫ ꯀꯔꯤꯅꯣ ꯑꯩꯒꯤ ꯏꯆꯥꯁꯤꯡꯁꯤꯕꯣ? ꯏꯆꯥ ꯅꯨꯄꯥꯅ ꯅꯨꯄꯤꯅ ꯍꯥꯏꯔꯤ ꯃꯈꯩ ꯏꯟꯗꯨꯅ ꯂꯩꯈ꯭ꯔꯕ, ꯑꯗꯨꯒ ꯏꯆꯥ ꯅꯤꯉꯣꯜꯁꯤꯅ ꯅꯨꯄꯥ ꯃꯌꯨꯝꯗ ꯉꯥꯎꯗꯨꯅ ꯂꯩꯈ꯭ꯔꯕ꯫ ꯑꯩꯕꯨ ꯁꯤꯕꯨ ꯀꯔꯤꯅꯣꯕ ꯁꯤꯕꯨ? ꯅꯣꯏꯁꯦ ꯑꯩꯅ ꯆꯥꯎꯅꯕ ꯋꯥꯅ ꯍꯣꯠꯅꯗꯨꯅ ꯌꯣꯛꯂꯛꯂꯤꯕꯅꯤꯅꯦ꯫ ꯃꯗꯨ ꯅꯣꯏꯅ ꯈꯪꯗ꯭ꯔꯕ ꯅꯠꯇ꯭ꯔꯣ? ꯏꯃꯥ, ꯁꯥꯎꯅꯨꯁꯦ꯫ ꯑꯩꯁꯨ ꯍꯧꯖꯤꯛꯇꯤ ꯌꯨꯝ ꯄꯥꯜꯂꯕꯅꯤꯅ ꯅꯨꯄꯥ ꯃꯌꯨꯝꯒꯤꯁꯨ ꯈꯔ ꯌꯥꯅꯕ ꯆꯠꯇ ꯌꯥꯗꯦ꯫ ꯑꯗꯨꯅꯅꯦ ꯑꯩꯅ ꯍꯜꯂꯛꯇꯨꯅ ꯂꯩꯔꯗꯤ ꯅꯈꯣꯏꯁꯨ ꯀꯩꯁꯨ ꯅꯨꯡꯉꯥꯏꯔꯣꯏꯅꯦ꯫ ꯍꯜꯂꯛꯇꯨꯅ ꯂꯩꯕꯒꯤ ꯃꯍꯨꯠꯇ ꯅꯪꯒꯤ ꯅꯨꯄꯥꯗꯨ ꯄꯨꯔꯛꯑꯣ, ꯌꯨꯝꯁꯤꯗ ꯄꯨꯟꯅ ꯂꯩꯃꯤꯟꯅꯔꯁꯤ꯫ ꯑꯦ, ꯇꯥꯆꯧꯒ ꯏꯅꯝꯃꯒ ꯂꯩꯔꯤꯕꯁꯤꯅ ꯀꯝꯗꯧꯕ? ꯃꯈꯣꯏꯅꯤꯁꯨꯅꯦ ꯅꯅꯝꯃꯒꯤ ꯃꯄꯥꯝꯗ ꯆꯠꯇꯨꯅ ꯂꯩꯖꯈ꯭ꯔꯁꯅꯤ ꯀꯩꯅꯣ꯫ ꯏꯃꯥ, ꯇꯥꯅꯤꯡꯗꯦꯗ, ꯃꯤꯔꯣꯜ ꯉꯥꯡꯉꯣ꯫ ꯑꯍꯜ ꯑꯃ ꯑꯣꯏꯔꯗꯤ ꯑꯍꯜꯒꯤ ꯋꯥ ꯉꯥꯡꯉꯣ꯫ ꯇꯥꯅꯤꯡꯗ ꯋꯥꯗꯣ ꯉꯥꯡꯂꯛꯀꯅꯨ꯫ ꯀꯩ ꯇꯥꯅꯤꯡꯗꯕꯅꯣ, ꯍꯥ? ꯑꯩꯅ ꯍꯥꯏꯔꯤꯕꯁꯦ ꯑꯁꯦꯡꯕꯅꯤ꯫ ꯅꯅꯝꯃꯁꯦ ꯃꯠꯈꯤꯗ꯭ꯔꯕ ꯖꯥꯠꯅꯤ꯫ ꯏꯃꯥ, ꯃꯥꯒ ꯂꯩꯃꯤꯟꯅꯕ ꯄꯥꯝꯗꯦꯅꯦ꯫ ꯏꯃꯥ, ꯅꯪꯒꯤ ꯅꯒꯨꯟ ꯑꯩꯅ ꯆꯞ ꯆꯥꯅ ꯂꯣꯏꯅ ꯈꯪꯕ ꯖꯥꯠꯅꯤꯀꯣ꯫ ꯑꯩꯉꯣꯟꯗ ꯌꯥꯝ ꯉꯥꯡꯂꯛꯀꯅꯨ꯫ ꯑꯩ ꯇꯥꯅꯤꯡꯗ꯭ꯔꯦꯕ꯫ ꯏꯃꯥꯒ ꯃꯥꯟꯅꯕ ꯃꯤꯁꯤꯡꯗ ꯉꯥꯡꯒꯦ ꯉꯥꯡꯉꯨꯅꯨ꯫ ꯍꯣꯏ, ꯍꯣꯏ, ꯍꯧꯖꯤꯛꯇꯤꯅꯦ, ꯅꯃꯥ ꯑꯩꯒꯤ ꯋꯥꯁꯦ ꯀꯅꯥꯅꯁꯨ ꯇꯥꯅꯤꯡꯂꯔꯣꯏ ꯈꯪ꯫ ꯇꯥꯕ ꯌꯥꯗ ꯋꯥꯗꯣ ꯉꯥꯡꯉꯗꯤꯅꯦ, ꯇꯥꯅꯤꯡꯗꯕ ꯇꯥꯕ꯫ ꯊꯣꯏꯕꯤꯗꯨ ꯁꯥꯎꯗꯨꯅ ꯆꯠꯈ꯭ꯔꯦ꯫ ꯌꯥꯆꯪꯂꯛꯄꯗ ꯁꯅꯥꯍꯜꯅ ꯀꯧꯔꯨꯗꯨꯅ ꯑꯃꯥꯏꯕ ꯑꯃ ꯂꯥꯛꯂꯒ ꯃꯦꯝꯃꯕꯨ ꯂꯥꯌꯦꯡꯂꯝꯃꯤ꯫ ꯍꯤꯗꯥꯛ ꯂꯥꯡꯊꯛꯁꯨ ꯁꯦꯝꯗꯨꯅ ꯄꯤꯔꯝꯃꯤ꯫ ꯅꯨꯃꯤꯗꯥꯡꯒꯤ ꯃꯇꯝꯅꯤ꯫ ꯊꯔꯣ ꯆꯥꯛ ꯂꯣꯏꯔꯗꯨꯅ ꯃꯅꯦꯝꯒꯤ ꯀꯥꯗ ꯆꯪꯂꯛꯂꯝꯃꯤ꯫ ꯏꯃꯥ! ꯏꯃꯥ! ꯇꯥꯕ꯭ꯔꯣ ꯏꯃꯥ? ꯀꯔꯤꯅꯣ? ꯍꯛꯆꯥꯡ ꯅꯨꯡꯉꯥꯏꯇꯦꯅ ꯉꯥꯏꯍꯥꯛ ꯍꯤꯞꯄꯁꯤꯗ ꯄꯪꯀꯧꯗ ꯍꯦꯛ ꯀꯧꯔꯗꯅ꯫ ꯕꯦꯝꯃ, ꯅꯪ ꯑꯃꯅꯦ, ꯀꯣꯛ ꯑꯃ ꯏꯇꯧ ꯍꯦꯛ ꯇꯧꯏ꯫ ꯆꯥꯛꯈꯨꯝꯗ ꯂꯩꯔꯤꯕ ꯁꯅꯥꯍꯜꯁꯨ ꯃꯃꯥꯅ ꯃꯥꯒꯤ ꯅꯨꯄꯤꯗ ꯈꯨꯝꯂꯛꯂꯤꯕ ꯈꯣꯟꯗꯥꯗꯨ ꯇꯥꯏ, ꯃꯆꯤꯟꯗ ꯁꯣꯜꯂꯤ꯫ ꯀꯔꯤ ꯃꯑꯣꯡ ꯃꯇꯧꯅꯣ ꯑꯩꯈꯣꯏ ꯃꯥꯅ ꯇꯧꯔꯤꯁꯤꯕꯣ? ꯅꯨꯡꯁꯤꯅꯤꯡꯉꯥꯏꯁꯦ ꯃꯆꯦꯠ ꯑꯝꯇ ꯍꯦꯛ ꯌꯥꯎꯗꯦꯕ꯫ ꯊꯔꯣꯅ, "ꯆꯥꯛꯁꯦ ꯆꯥꯛꯈꯨꯝ ꯑꯃꯇꯪ ꯆꯥꯊꯣꯛꯅꯕ ꯇꯧꯔꯁꯦ, ꯑꯗꯨꯒ ꯍꯤꯗꯥꯛꯇꯨ ꯆꯥꯅꯕ꯫" "ꯆꯥꯛ ꯑꯝꯇ ꯆꯥꯔꯣꯏ꯫ ꯑꯩꯅꯦ ꯍꯤꯗꯥꯛꯇꯨ ꯈꯛ ꯆꯥꯒꯦ꯫ ꯄꯤꯔꯣ꯫ ꯀꯗꯥꯏꯅꯣ ꯍꯤꯗꯥꯛꯇꯣ?" "ꯏꯃꯥ, ꯈꯨꯔꯥ ꯑꯃꯥꯏꯕꯅ ꯆꯥꯛ ꯆꯥꯔꯒ ꯆꯥꯎ ꯍꯥꯏꯕꯅꯤꯅ ꯆꯥꯛ ꯆꯥꯗ꯭ꯔꯗꯤ ꯍꯤꯗꯥꯛꯇꯣ ꯆꯥꯁꯤꯟꯕ ꯅꯨꯡꯉꯥꯏꯔꯣꯏ꯫ ꯑꯗꯨꯅ ꯆꯥꯛ ꯆꯥꯛꯈꯣꯝ ꯑꯝꯇꯪ ꯍꯥꯟꯅ ꯆꯥꯊꯣꯛꯄꯤꯔꯣ꯫" "ꯆꯥꯅꯤꯡꯗꯦ ꯍꯥꯏꯔꯤꯁꯦ ꯅꯪꯉꯣꯟꯗꯅꯤꯅꯦ꯫ ꯅꯅꯥꯗꯣ ꯇꯥꯗ꯭ꯔꯣ ꯅꯪ?" "ꯏꯃꯥ, ꯅꯨꯃꯤꯠ ꯍꯨꯝꯅꯤ ꯁꯨꯔꯦ ꯆꯥꯛ ꯃꯔꯨ ꯑꯝꯇ ꯆꯥꯗꯕ꯫ ꯍꯛꯆꯥꯡꯗꯣ ꯂꯣꯏꯅ ꯁꯣꯟꯊꯔꯅꯤ꯫ ꯑꯗꯨꯅ ꯆꯥꯛꯁꯦ ꯊꯨꯝ ꯇꯣꯠꯂꯒ ꯑꯣꯏꯔꯁꯨ ꯆꯥꯛꯈꯣꯝ ꯑꯝꯇꯪ ꯆꯥꯕꯤꯔꯣ꯫ ꯑꯗꯨꯒꯅꯦ, ꯍꯤꯗꯥꯛꯇꯨ ꯆꯥꯔꯁꯦꯕ꯫" ꯃꯦꯝꯃ ꯀꯔꯤꯁꯨ ꯈꯨꯝꯂꯛꯇ꯭ꯔꯦ꯫ ꯉꯁꯤꯒꯤ ꯃꯃꯧ ꯅꯨꯄꯤꯒꯤ ꯃꯇꯧ ꯑꯁꯤꯅ ꯃꯥꯕꯨ ꯋꯥꯈꯜ ꯃꯌꯥꯝ ꯑꯃ ꯈꯜꯍꯟꯕ ꯍꯥꯏꯕꯗꯨ ꯑꯣꯏꯔꯦ꯫ "ꯂꯥꯛꯑꯣꯁꯤ ꯏꯃꯥ, ꯍꯧꯒꯠꯂꯣ꯫ ꯏꯃꯥꯅ ꯍꯧꯒꯠꯄ ꯅꯨꯡꯉꯥꯏꯇ꯭ꯔꯒꯅ ꯁꯤꯗ ꯁꯨꯝ ꯄꯨꯔꯛꯑꯣꯔꯥ ꯆꯥꯛꯇꯣ? ꯏꯃꯥꯅ ꯄꯥꯝꯕ ꯍꯦꯟꯇꯥꯛꯁꯨ ꯂꯧꯔꯝꯂꯕꯅꯤ꯫ ꯍꯛꯆꯥꯡ ꯀꯟꯅꯕ ꯆꯥꯛ ꯈꯔꯅꯦ ꯆꯥꯅꯤꯡꯗ꯭ꯔꯕꯁꯨ ꯆꯥꯁꯤꯟꯕꯤꯔꯨ ꯂꯥꯛꯑꯣ꯫ ꯆꯪꯉꯝꯃꯨ ꯂꯥꯛꯑꯒꯦ꯫" ꯃꯦꯝꯃ ꯆꯥꯛꯈꯨꯝꯗ ꯆꯥꯛ ꯆꯥꯕ ꯆꯪꯂꯛꯏ꯫ ꯁꯅꯥꯍꯜꯅ, "ꯏꯃꯥ, ꯆꯥꯛꯇꯣ ꯈꯔ ꯆꯥꯁꯤꯜꯂꯨ, ꯑꯗꯨꯒ ꯍꯤꯗꯥꯛꯇꯣ ꯆꯥꯔꯁꯤ꯫" "ꯏꯃꯥ ꯆꯥꯔꯒꯦ꯫" ꯊꯥꯔꯣꯅ, "ꯏꯃꯥ, ꯀꯩꯗꯧꯔꯦ ꯀꯞꯄꯗꯤ? ꯍꯛꯆꯥꯡ ꯅꯨꯡꯉꯥꯏꯇꯕꯗꯨꯗ ꯄꯪꯈꯟꯅ ꯈꯟꯖꯤꯜꯂꯕ꯭ꯔꯣ? ꯀꯩꯁꯨ ꯈꯜꯂꯨꯅꯨ, ꯈꯨꯔꯥ ꯑꯃꯥꯏꯕꯅ ꯍꯤꯗꯥꯛꯁꯤ ꯆꯥꯔꯒ ꯁꯣꯏꯗꯅ ꯐꯒꯅꯤ ꯍꯥꯏꯅ ꯍꯥꯏꯔꯝꯂꯤꯕꯗꯨꯗꯤ꯫" "ꯑꯄꯪꯕꯤ ꯅꯃꯥ ꯑꯩꯅ ꯏꯆꯥ ꯏꯃꯧꯕꯨ ꯐꯅ ꯅꯨꯡꯁꯤꯅ ꯈꯟꯕ ꯉꯝꯂꯨꯗ꯭ꯔꯦ꯫ ꯑꯗꯨꯕꯨ ꯏꯃꯥ ꯉꯁꯤꯗꯤ ꯈꯪꯂꯦ, ꯁꯪꯁꯥꯔꯁꯤꯗ ꯏꯆꯥ ꯏꯃꯧꯗꯒꯤ ꯍꯦꯟꯕ ꯀꯅꯥꯁꯨ ꯂꯩꯔꯝꯗ꯭ꯔꯦ꯫ ꯑꯍꯜ ꯑꯣꯏꯔꯛꯂꯕ ꯑꯩꯈꯣꯏꯒꯤ ꯉꯥꯛꯂꯧꯗꯤ ꯏꯆꯥ ꯏꯃꯧꯇꯅ ꯑꯣꯏꯔꯝꯂꯦ꯫" "ꯏꯃꯥ, ꯑꯗꯨꯝꯅ ꯇꯧꯒꯅꯨꯁꯦ꯫ ꯍꯛꯆꯥꯡ ꯁꯣꯟꯊꯅꯕ ꯇꯧꯒꯅꯨ꯫ ꯑꯗꯨꯒꯤ ꯁꯔꯨꯛ ꯆꯥꯛꯇꯣ ꯑꯃꯨꯛꯇ ꯍꯥꯟꯅ ꯆꯥꯊꯣꯛꯄꯤꯔꯣ꯫ ꯑꯩꯅ ꯅꯣꯡꯃꯇꯁꯨ ꯐꯅ ꯅꯨꯡꯁꯤꯅ ꯉꯥꯡꯂꯨꯗꯕ ꯏꯃꯧꯅ ꯉꯁꯤ ꯏꯃꯥꯒꯤꯗꯃꯛꯇ ꯍꯣꯠꯅꯕꯤꯔꯤꯕꯁꯦ ꯏꯃꯥ ꯄꯦꯜꯂꯤ꯫ ꯏꯆꯥ ꯏꯃꯧꯒꯤ ꯃꯐꯝꯗ ꯏꯃꯥ ꯌꯥꯝꯅ ꯂꯥꯟꯈ꯭ꯔꯦ꯫ ꯅꯈꯣꯏ ꯑꯅꯤꯅ ꯏꯃꯥꯕꯨ ꯑꯃꯨꯛꯇ ꯉꯥꯛꯄꯤꯔꯝꯃꯨꯅꯦ꯫" "ꯏꯃꯥ, ꯀꯩꯅꯣ ꯏꯃꯥꯅ ꯍꯥꯏꯕꯤꯔꯤꯕꯗꯨꯕꯣ? ꯑꯩꯈꯣꯏ ꯏꯃꯥꯒ ꯉꯥꯡꯅꯕ ꯁꯥꯎꯅꯕꯗ ꯉꯥꯏꯍꯥꯛ ꯑꯗꯨꯛ ꯉꯥꯡꯅꯕꯒꯤ ꯋꯥꯅꯤ꯫ ꯃꯗꯨꯃꯛꯅ ꯑꯩꯈꯣꯏꯅ ꯏꯃꯥꯕꯨ ꯅꯨꯡꯁꯤꯗꯕ, ꯂꯥꯟꯅ ꯈꯟꯕ ꯀꯩꯁꯨ ꯂꯩꯖꯗꯦ꯫ ꯏꯃꯥ, ꯑꯗꯨꯝꯅ ꯍꯥꯏꯕꯤꯒꯅꯨ꯫" ꯁꯅꯥꯍꯜꯅ, "ꯏꯃꯥ, ꯑꯩꯈꯣꯏ ꯏꯃꯥꯒꯤ ꯅꯈꯥ ꯇꯥꯕ ꯅꯆꯥꯅꯤ꯫ ꯏꯃꯥꯅ ꯉꯥꯡꯕ ꯆꯩꯕꯗ ꯅꯆꯥ ꯑꯩꯈꯣꯏ ꯀꯔꯤꯁꯨ ꯈꯟꯖꯗꯦ꯫ ꯆꯥꯛꯇꯣ ꯁꯥꯔꯤꯉꯩꯗ ꯆꯥꯕꯤꯍꯧꯔꯣ꯫ ꯍꯤꯗꯥꯛ ꯆꯥꯕ ꯊꯦꯡꯂꯅꯤ꯫" ꯑꯁꯨꯝꯅ ꯅꯨꯃꯤꯠ ꯑꯗꯨꯗꯒꯤ ꯃꯦꯝꯃꯁꯨ ꯋꯥꯈꯜ ꯇꯥꯔꯛꯇꯨꯅ ꯃꯆꯥ ꯃꯃꯧꯒꯤ ꯋꯥ ꯑꯃꯨꯛ ꯍꯟꯅ ꯀꯅꯥꯗꯁꯨ ꯉꯥꯡꯈꯤꯗ꯭ꯔꯦ꯫ ꯍꯥꯟꯅꯒꯨꯝ ꯃꯤꯒꯤ ꯃꯌꯨꯝꯗ ꯆꯠ ꯆꯠꯇꯨꯅ ꯃꯤꯋꯥ ꯉꯥꯡꯕꯗꯨꯁꯨ ꯇꯣꯛꯈ꯭ꯔꯦ꯫ ꯍꯧꯖꯤꯛꯇꯤ ꯃꯦꯝꯃ ꯅꯥꯕꯁꯨ ꯅꯤꯡꯊꯤꯅ ꯐꯔꯗꯨꯅ ꯃꯆꯥ ꯃꯃꯧꯒꯤ ꯃꯇꯦꯡ ꯄꯥꯡꯗꯨꯅ ꯅꯨꯡꯉꯥꯏꯅ ꯂꯩꯈꯤꯔꯝꯃꯤ꯫